ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯔꯦꯝꯕꯤ ꯁꯤꯖꯟ 2 ꯇꯔꯦꯡ ꯂꯩꯕꯤꯒꯤ 41ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯌꯥꯝꯅ ꯐꯤꯡꯅ ꯊꯝꯕꯥꯜ ꯑꯃꯗꯤ ꯐꯠꯇ꯭ꯔꯕꯤ ꯁꯅꯔꯦꯝꯕꯤꯒꯤ ꯊꯋꯥꯏ ꯑꯗꯣ ꯄꯥꯏꯁꯤꯜꯂꯛꯏ꯫ ꯊꯝꯕꯥꯜꯅ, "ꯑꯣ, ꯅꯣꯏ ꯑꯣꯏꯔꯦ꯫ ꯁꯨꯛꯂꯕ ꯎꯃꯪ ꯑꯁꯤꯗ ꯑꯩꯈꯣꯏ ꯊꯤꯔꯛꯂꯤꯕꯅꯤꯅ꯫ ꯆꯨꯝꯅ ꯊꯤꯔꯛꯄꯗꯤ ꯃꯥꯟꯗꯦ꯫ ꯀꯔꯤꯒꯨꯝꯕ ꯑꯃ ꯍꯥꯏꯅꯤꯡꯕ ꯃꯥꯜꯂꯤ꯫" ꯋꯥꯔꯨꯕꯤꯅ, "ꯅꯁꯥꯅ ꯑꯗꯨ ꯐꯥꯎꯕꯗꯤ ꯈꯪꯂꯕꯣꯏꯔꯦ꯫ ꯊꯋꯥꯏ ꯈꯨꯕꯥꯛꯇ ꯍꯥꯞꯇꯨꯅ ꯃꯐꯝ ꯑꯁꯤ ꯇꯥꯟꯅ ꯂꯥꯛꯂꯤꯕꯁꯤ ꯂꯥꯛꯅꯤꯡꯗꯅꯒ ꯂꯥꯛꯄ ꯅꯠꯇꯦ꯫" ꯁꯅꯔꯦꯝꯕꯤꯒꯤ ꯊꯋꯥꯏ ꯑꯗꯨꯅ, "ꯑꯗꯨꯗꯤ ꯃꯇꯝ ꯃꯥꯡꯍꯟꯗꯅ ꯀꯣꯊꯔꯒ ꯂꯩꯔꯅꯨ꯫ ꯍꯥꯏꯅꯤꯡꯕꯗꯣ ꯁꯠ ꯍꯥꯏꯔꯒ ꯆꯠꯈꯤꯕ ꯌꯥꯔꯅꯤ꯫ ꯑꯩꯈꯣꯏꯁꯨ ꯃꯐꯝ ꯑꯁꯤꯗ ꯂꯩꯅꯤꯡꯗꯅ ꯂꯩꯕ ꯅꯠꯇꯦ, ꯈꯪꯂꯕ꯭ꯔꯥ? ꯐꯤꯕꯝꯅ ꯌꯥꯗꯕꯒꯤ ꯁꯛꯇꯥ ꯑꯁꯤꯅ ꯊꯋꯥꯏ ꯈꯨꯕꯥꯛꯇ ꯍꯥꯞꯄꯤ꯫ ꯊꯋꯥꯏꯅ ꯃꯤꯒꯤ ꯂꯧꯔꯒ ꯃꯍꯥꯛꯅ ꯑꯁꯣꯝꯗ ꯂꯥꯟꯖꯗꯕꯅꯤꯀꯣ, ꯄꯛꯇ꯭ꯔꯦ꯫" ꯃꯪꯒꯤꯅ ꯃꯈꯣꯏ ꯃꯁꯦꯟ ꯑꯗꯣ ꯈꯠꯅꯕ ꯁꯣꯏꯗ꯭ꯔꯦ ꯍꯥꯏꯗꯨꯅ ꯈꯠꯅꯕ ꯊꯦꯝꯖꯤꯜꯂꯤ꯫ ꯃꯪꯒꯤꯅ ꯍꯥꯏꯔꯛꯏ, "ꯑꯍꯤꯡꯕꯒ ꯑꯁꯤꯕꯒ ꯀꯅꯥꯅ ꯈꯠꯅꯕ ꯍꯧꯅꯒꯦ? ꯋꯥꯀꯣꯏ ꯁꯨꯅꯒꯨꯝꯁꯤ꯫ ꯑꯩ ꯀꯅꯥꯒꯤꯁꯨ ꯃꯤꯆꯪ ꯆꯪꯂꯣꯏ꯫ ꯑꯁꯤ ꯇꯥꯟꯅ ꯂꯥꯛꯄꯒꯤ ꯃꯔꯝꯗꯣ ꯑꯩ ꯍꯥꯏꯔꯒꯦ꯫" ꯋꯥꯔꯨꯕꯤꯅ ꯑꯌꯨꯛꯇ ꯊꯦꯡꯅꯈꯤꯕ ꯊꯧꯗꯣꯛꯁꯤꯡ ꯑꯗꯣ ꯀꯨꯃꯥꯝ ꯁꯅꯔꯦꯝꯕꯤꯅ ꯍꯜꯂꯛꯇꯨꯅ ꯂꯩꯕ ꯑꯗꯣ ꯃꯃꯤꯠꯅ ꯎꯍꯧꯕ ꯑꯗꯣ ꯆꯤꯊꯗꯅ ꯇꯝꯃꯤ꯫ ꯋꯥꯔꯤ ꯑꯗꯨ ꯇꯥꯕꯗ ꯐꯠꯇ꯭ꯔꯕꯤ ꯁꯅꯔꯦꯝꯕꯤꯒꯤ ꯊꯋꯥꯏ ꯑꯗꯣ ꯈꯣꯏꯔꯥꯡ ꯈꯣꯏꯁꯥꯎꯅꯔꯤ꯫ ꯑꯁꯥꯎꯕ, ꯏꯀꯥꯏꯕ, ꯑꯔꯥꯕꯒꯤ ꯈꯝꯍꯟꯕ ꯀꯌꯥ ꯑꯃꯁꯨ ꯍꯦꯟꯒꯠꯂꯛꯏ꯫ ꯐꯠꯇ꯭ꯔꯕꯤ ꯁꯅꯔꯦꯝꯕꯤꯒꯤ ꯊꯋꯥꯏꯅ, "ꯅꯈꯣꯏꯅ ꯍꯥꯏꯔꯤꯕꯁꯤꯡꯁꯤ ꯂꯣꯏꯅꯗꯤ ꯆꯨꯝꯂꯦꯀꯣ?" ꯋꯥꯔꯨꯕꯤꯅ, "ꯍꯣ, ꯅꯪꯒꯨꯝꯕꯤ ꯑꯣꯏꯗ ꯄꯥꯗꯕꯤ, ꯆꯤꯟꯊꯤ ꯋꯥꯏꯊꯤꯕꯤ ꯊꯋꯥꯏ ꯅꯠꯇꯦ, ꯈꯪꯕ꯭ꯔꯥ? ꯑꯩꯗꯤ ꯃꯤꯠꯅ ꯎꯍꯧꯕ, ꯅꯥꯀꯣꯡꯅ ꯇꯥꯍꯧꯕꯗꯣ ꯑꯗꯨꯅꯤ ꯇꯝꯂꯤꯕꯁꯤ꯫ ꯅꯪꯕꯨ ꯀꯨꯃꯥꯝ ꯁꯅꯔꯦꯝꯕꯤꯒꯤ ꯃꯈꯧꯔꯤ ꯃꯦꯠꯂꯦ ꯍꯥꯏꯕꯗꯥꯏꯅꯦ, ꯇꯝꯈꯤꯕꯗꯥꯏꯅꯦ? ꯃꯈꯧꯔꯤ ꯃꯦꯠꯂꯝꯂꯣꯏꯗ, ꯀꯥꯏꯗꯅꯣ ꯎꯈꯣꯡ ꯋꯥꯈꯣꯡꯗ꯭ꯔ ꯃꯦꯠꯂꯝꯒꯅꯤ꯫ ꯁꯤꯟꯐꯦꯡ ꯐꯕꯤ ꯑꯣꯏꯅ ꯇꯧꯔꯗꯅ꯫" ꯐꯠꯇ꯭ꯔꯕꯤ ꯁꯅꯔꯦꯝꯕꯤꯒꯤ ꯊꯋꯥꯏꯅ ꯑꯃꯨꯛ ꯍꯥꯏꯔꯛꯏ, "ꯇꯥ ꯑꯔꯥꯕꯅ ꯀꯝꯗꯧꯕ? ꯁꯅꯔꯦꯝꯕꯤ ꯍꯥꯏꯕꯤ ꯀꯨꯃꯥꯝ ꯅꯤꯉꯣꯜ ꯑꯗꯨꯅ ꯍꯜꯂꯛꯂꯕꯗꯤ ꯑꯩꯒꯤ ꯄꯨꯟꯁꯤ ꯂꯩꯒꯨꯟꯗꯤ ꯇꯠꯂꯕꯀꯣ꯫" ꯋꯥꯔꯨꯕꯤꯅ ꯑꯃꯨꯛ ꯍꯥꯏꯔꯛꯏ, "ꯃꯁꯤꯗꯤ ꯆꯥꯟꯅꯅ ꯉꯥꯎꯔꯦꯗꯅ꯫ ꯃꯍꯥꯛ ꯃꯁꯥꯁꯤ ꯊꯋꯥꯏ ꯑꯃꯅꯤ ꯀꯥꯎꯔꯕ ꯑꯣꯏꯔꯦ꯫ ꯄꯨꯟꯁꯤ ꯂꯩꯄꯨꯟ ꯀꯥꯏꯅ꯫ ꯅꯪꯅ ꯀꯨꯟꯗꯣ ꯂꯦꯡꯉꯝꯗꯥꯏ ꯅꯇꯥ ꯊꯝꯕꯥꯜꯅ ꯅꯥꯀꯟꯗ ꯂꯩ ꯄꯣꯂꯥꯡ ꯑꯃ ꯄꯥꯏꯔꯒ ꯅꯪꯒꯤ ꯃꯇꯦꯡ ꯄꯥꯡꯕꯗꯨꯔꯣ ꯅꯪꯅ ꯈꯜꯂꯤꯁꯦ? ꯑꯍꯥꯌꯣ, ꯑꯃꯨꯛꯀꯁꯨ ꯍꯥꯏꯒꯦ, ꯄꯦꯟꯗꯦ꯫ ꯑꯍꯥꯌꯣ!" ꯄꯨꯟꯁꯤ ꯂꯩꯄꯨꯟꯒꯤ ꯃꯪꯒꯁꯨ ꯃꯪꯖ ꯁꯥꯔꯤꯌꯦ꯫ ꯍꯩꯖꯤꯡꯄꯣꯠꯇꯤ ꯂꯥꯏꯔꯗꯅ꯫ ꯃꯪ ꯃꯪꯕꯗꯣ ꯌꯥꯝꯅ ꯅꯨꯡꯉꯥꯏꯕꯅꯤ꯫ ꯊꯝꯕꯥꯜꯅ ꯑꯃꯨꯛ ꯍꯥꯏꯔꯛꯏ, "ꯊꯋꯥꯏ ꯑꯣꯏꯖꯔꯕꯁꯨ ꯑꯩꯈꯣꯏꯁꯨ ꯊꯃꯣꯏ ꯄꯥꯜꯂꯤ꯫" ꯑꯔꯨꯕꯤꯅ ꯑꯃꯨꯛ ꯍꯥꯏꯔꯛꯏ, "ꯃꯇꯥꯡꯁꯤ ꯌꯧꯔꯕꯗꯤ ꯑꯩ ꯀꯣꯛ ꯉꯥꯎꯈꯠꯂꯛꯏꯀꯣ꯫ ꯑꯋꯣꯏꯕ ꯁꯅꯔꯦꯝꯕꯤ ꯃꯊꯛꯇ ꯂꯃꯟ ꯈꯨꯝꯁꯤ ꯍꯥꯏꯔꯒ ꯀꯗꯥꯏꯗꯅꯣꯃ ꯐꯥꯏꯖꯩ ꯀꯟꯅ ꯆꯠꯈꯠꯂꯛꯏꯌꯦ꯫ ꯅꯨꯡꯁꯤ ꯅꯤꯉꯣꯟ ꯀꯥꯏꯅ ꯂꯥꯏꯃ ꯍꯦꯟꯖꯜꯂꯦꯍꯦ꯫ ꯄꯦꯜꯂꯕꯅꯤꯗ, ꯀꯗꯥꯏꯗꯒꯤ ꯑꯔꯥꯕꯅꯣ? ꯃꯐꯝ ꯑꯁꯤꯗ ꯑꯩꯈꯣꯏꯅ ꯂꯥꯛꯂꯤꯕꯁꯤ ꯂꯩꯔꯥꯡ ꯈꯣꯏꯃꯨꯒꯤ ꯋꯥ ꯈꯟꯅꯕ ꯂꯥꯛꯄ ꯅꯠꯇꯦ꯫" ꯐꯠꯇ꯭ꯔꯕꯤ ꯁꯅꯔꯦꯝꯕꯤꯒꯤ ꯊꯋꯥꯏꯗꯣ ꯃꯈꯣꯏꯅ ꯍꯥꯏꯔꯤꯕꯁꯤꯡ ꯑꯗꯨ ꯑꯃꯠꯇ ꯃꯁꯥ ꯑꯗꯨꯗ ꯆꯪꯂꯝꯗꯦ꯫ ꯑꯔꯥꯕꯒꯤ ꯅꯨꯡꯁꯤ ꯏꯄꯥꯛ ꯏꯌꯥꯏꯗ ꯇꯣꯉꯥꯟꯕ ꯇꯔꯪ ꯃꯂꯪ ꯑꯃꯗ ꯇꯥꯎꯗꯨꯅ ꯅꯨꯡꯁꯨꯛ ꯅꯨꯡꯖꯥꯅꯗꯨꯅ ꯂꯩꯈ꯭ꯔꯦ꯫ ꯃꯃꯤꯠ ꯑꯗꯨꯗ ꯑꯔꯥꯕꯒꯤ ꯃꯃꯣꯟ ꯅꯣꯛ ꯃꯥꯏꯊꯣꯡ, ꯃꯣꯡ ꯍꯥꯗꯕ ꯃꯇꯧ, ꯃꯤꯠꯃꯥꯡꯗ ꯃꯍꯥꯛꯄꯨ ꯂꯛꯅꯔꯔꯤ꯫ ꯊꯝꯕꯥꯜꯒꯤ ꯊꯋꯥꯏꯁꯨ ꯃꯉꯥꯏ, ꯐꯠꯇ꯭ꯔꯕꯤ ꯁꯅꯔꯦꯝꯕꯤꯒꯤ ꯃꯣꯟꯗ꯭ꯔꯪ ꯑꯗꯨꯗ ꯃꯍꯥꯛꯁꯨ ꯌꯥꯎꯔꯤ꯫ ꯋꯥꯔꯨꯕꯤꯅ, "ꯍꯣ, ꯃꯪꯗ ꯃꯪꯒ꯭ꯔꯥ ꯇꯥꯜꯂꯨꯔꯣ ꯅꯈꯣꯏ ꯑꯅꯤ, ꯑꯗꯨꯒꯅꯦ ꯃꯪꯒ꯭ꯔꯥꯗꯣ ꯃꯩꯗ ꯂꯧꯗꯨꯅ ꯍꯤꯡꯅ ꯍꯤꯡꯅ ꯆꯥꯎꯀꯣ ꯅꯈꯣꯏ ꯑꯅꯤ, ꯆꯦꯟꯐꯦꯡ ꯐꯕꯤꯁꯥ꯫ ꯇꯥ ꯃꯪꯒꯤ, ꯀꯥꯟꯅꯗꯣꯏ ꯃꯥꯟꯁꯤꯜꯂꯛꯇ꯭ꯔꯦꯗ꯫ ꯑꯁ, ꯑꯩ ꯇꯔꯦꯡ ꯂꯩꯕꯤꯒ ꯀꯔꯤ ꯅꯨꯡꯒꯤ ꯌꯥꯎꯔꯨꯕꯅꯣ ꯍꯥꯏꯕꯗꯣ ꯑꯩꯁꯨ ꯑꯣꯏꯔꯦ꯫ ꯑꯅꯤ ꯑꯁꯤꯅ ꯊꯣꯏꯕꯤ ꯁꯦꯅꯨꯗꯧꯅ ꯃꯉꯥꯏꯔꯤ꯫ ꯊꯝꯕꯥꯜꯅ ꯁꯦꯅꯨ ꯑꯆꯥꯟꯕꯤ꯫ ꯆꯠꯂꯔꯣꯏꯁꯤ ꯂꯥꯛꯑꯣ, ꯑꯩꯈꯣꯏ ꯇꯧꯒꯗꯕ ꯑꯃ ꯇꯧꯍꯧꯕꯅ ꯐꯔꯦ꯫" ꯑꯔꯨꯕꯤꯅ, "ꯇꯥ ꯃꯪꯒꯤ, ꯏꯇꯥ ꯋꯥꯔꯨꯕꯤꯅ ꯍꯥꯏꯔꯤꯁꯤ ꯌꯥꯝꯅ ꯆꯨꯝꯃꯤ꯫ ꯀꯩꯗꯧꯔꯨꯗꯣꯏꯅꯣ? ꯑꯣꯏꯗ ꯄꯥꯗꯕꯤ ꯊꯋꯥꯏꯁꯤꯡ ꯑꯁꯤ ꯃꯇꯤꯛ ꯆꯥꯏꯗ ꯏꯇꯥꯅ ꯍꯥꯏꯔꯤꯕꯁꯤꯡꯁꯤ꯫" ꯐꯠꯇ꯭ꯔꯕꯤ ꯁꯅꯔꯦꯝꯕꯤꯒꯤ ꯊꯋꯥꯏ ꯑꯗꯣ ꯍꯤꯛꯅ ꯍꯤꯛꯅ ꯀꯞꯇꯨꯅ ꯎꯖꯥꯎ ꯔꯦꯜ ꯑꯃꯒꯤ ꯃꯊꯛꯇ ꯀꯣꯏꯄꯥꯏ ꯄꯥꯏꯈꯠꯈ꯭ꯔꯦ꯫ ꯑꯗꯨꯒ ꯃꯗꯨꯒꯤ ꯃꯊꯛ ꯑꯗꯨꯗ ꯇꯣꯡꯗꯨꯅ ꯂꯩꯈ꯭ꯔꯦ꯫ ꯃꯍꯥꯛꯅ ꯑꯗꯨꯝꯅ ꯇꯧꯕ ꯑꯗꯨꯗ ꯃꯇꯥ ꯊꯝꯕꯥꯜꯁꯨ ꯃꯍꯥꯛꯀꯤ ꯃꯇꯨꯡ ꯏꯟꯅꯈ꯭ꯔꯦ꯫ ꯋꯥꯔꯨꯕꯤꯅ, "ꯑꯩꯅ ꯍꯥꯏꯗ꯭ꯔꯣ, ꯀꯥꯟꯅꯔꯣꯏ, ꯋꯥ ꯃꯥꯡꯂꯒ ꯇꯣꯛꯀꯅꯤ, ꯆꯠꯍꯧꯕꯅ ꯐꯔꯅꯤ, ꯑꯁꯤ ꯌꯧꯔꯕꯗꯤ꯫" ꯑꯁꯤ ꯍꯥꯏꯔꯒ ꯇꯥꯟꯅꯕꯗ ꯋꯥ ꯊꯣꯛꯇ꯭ꯔꯕ ꯑꯗꯨꯗ ꯃꯈꯣꯏ ꯑꯍꯨꯝ ꯑꯗꯨ ꯅꯤꯡꯗꯣꯜ ꯄꯣꯝꯅ ꯃꯌꯨꯝ ꯃꯥꯏꯀꯩ ꯄꯥꯡꯈ꯭ꯔꯤ ꯎꯃꯪ ꯃꯅꯨꯡ ꯑꯗꯨꯗꯒꯤ꯫ ꯑꯁꯣꯝꯗꯅ ꯑꯔꯥꯕꯒꯤ ꯋꯥꯈꯜꯗ ꯁꯅꯔꯦꯝꯕꯤ ꯑꯗꯣ ꯅꯤꯡꯉꯣꯜ ꯀꯥ ꯑꯗꯨꯗ ꯑꯍꯤꯡꯒꯤ ꯃꯇꯝ ꯑꯗꯨꯗ ꯆꯔꯩ ꯐꯤ ꯁꯥꯔꯤ꯫ ꯄꯤꯊ꯭ꯔꯥꯏ ꯁꯥꯃꯨꯛ ꯃꯥꯡꯗ ꯊꯥ, ꯃꯣꯂꯥꯡ ꯌꯥꯏꯗ ꯆꯠꯂꯝꯃꯤ꯫ ꯑꯉꯥꯡꯕ ꯇꯦꯟꯗꯨ ꯂꯩꯐꯝ ꯇꯪ, ꯑꯃꯨꯕ ꯆꯤꯡꯂꯩ ꯁꯥꯅ ꯊꯦꯛ, ꯑꯉꯧꯕ ꯇꯝꯌꯥ ꯃꯥꯅ ꯌꯦꯛ, ꯀꯕꯣ ꯌꯦꯇꯨꯝ ꯑꯄꯤꯈꯛ, ꯌꯦꯇꯨꯝ ꯃꯅꯥ ꯑꯗꯨꯗ ꯀꯕ꯭ꯔꯪ ꯂꯪ ꯑꯗꯨ ꯂꯦꯡꯗꯨꯅ ꯂꯪꯈꯟ ꯇꯔꯦꯠ ꯇꯔꯥꯅ ꯆꯔꯩ ꯐꯤ ꯑꯗꯨ ꯂꯣꯜꯂꯝꯃꯤ꯫ ꯐꯤ ꯂꯣꯟꯅ ꯂꯣꯟꯅ ꯃꯆꯤꯜ ꯑꯗꯨꯗ ꯍꯥꯏꯗꯣꯛꯈꯤꯕ ꯈꯪꯍꯧꯗꯦ꯫ ꯁꯅꯔꯦꯝꯕꯤ ꯑꯗꯣ ꯂꯣꯏꯗꯥꯝ ꯊꯥꯕꯨꯝ ꯑꯃ ꯍꯦꯜꯂꯛꯂꯤ꯫ ꯅꯨꯃꯤꯠ ꯀꯌꯥ ꯑꯃꯁꯨ ꯍꯧꯈ꯭ꯔꯤ꯫ ꯄꯥꯝꯃꯨ ꯅꯪꯒꯤ ꯅꯨꯡꯁꯤ ꯆꯦꯡꯂꯧ ꯑꯗꯣ ꯎꯔꯛꯈꯤꯗꯕ, ꯅꯨꯡꯁꯤ ꯃꯄꯥꯎ ꯇꯥꯈꯤꯗꯕ ꯅꯤꯡꯉꯣꯜ ꯑꯣꯏꯕꯤ ꯑꯩꯍꯥꯛꯅ ꯄꯟꯊꯧ ꯁꯪꯒꯥꯏ ꯅꯨꯡ ꯑꯁꯤꯗ, ꯅꯤꯡꯉꯣꯜ ꯀꯥ ꯑꯁꯤꯗ ꯄꯥꯝꯃꯨ ꯅꯪꯒꯤ ꯂꯦꯡꯌꯥꯟ ꯐꯤ ꯑꯃꯗꯤ ꯊꯣꯟꯖꯒꯦ ꯈꯟꯗꯨꯅ ꯅꯤꯡꯉꯣꯜꯅ ꯆꯔꯩ ꯐꯤ ꯑꯁꯤ ꯁꯥꯕꯅꯤ꯫ ꯅꯨꯡꯁꯤ ꯃꯄꯥꯎ ꯇꯥꯔꯛꯇ꯭ꯔꯕ ꯃꯇꯝꯗ ꯅꯤꯡꯉꯣꯜ ꯑꯣꯏꯕꯤꯅ ꯍꯧꯈꯤꯕ ꯋꯥꯔꯤ ꯑꯗꯣ ꯅꯤꯡꯁꯤꯡꯅ ꯊꯃꯣꯏ ꯇꯥꯕꯣꯅꯨꯡꯗ ꯅꯨꯡꯁꯤ ꯅꯪꯕꯨ ꯃꯔꯣꯟ ꯅꯥꯏꯅ ꯂꯥꯠꯆꯔꯤꯌꯦ꯫ ꯁꯅꯔꯦꯝꯕꯤ ꯑꯗꯣ ꯑꯔꯥꯕ ꯑꯗꯨ ꯌꯥꯝꯅ ꯎꯅꯤꯡꯂꯝꯃꯤ꯫ ꯃꯍꯥꯛꯀ ꯋꯥꯔꯤ ꯀꯌꯥ ꯑꯃꯁꯨ ꯁꯥꯟꯅꯅꯤꯡꯂꯝꯃꯤ꯫ ꯍꯧꯈꯤꯕ ꯊꯧꯗꯣꯛꯀꯤ ꯋꯥꯔꯤ ꯀꯌꯥ ꯑꯃ, ꯊꯥꯖꯕꯗ ꯋꯥꯠꯂꯒꯗꯕ ꯋꯥꯔꯤ ꯁꯤꯡꯕꯨꯜꯁꯤꯡ ꯑꯗꯣ꯫ ꯑꯗꯨꯕꯨ ꯇꯝꯐꯥꯁꯅꯥ ꯂꯩꯈꯤꯗꯕꯒꯤ ꯂꯥꯟꯅ ꯊꯧꯔꯝ ꯑꯗꯨ ꯂꯣꯏꯈꯤꯕ ꯀꯨꯏꯗ꯭ꯔꯤ꯫ ꯊꯥꯕꯨꯝ ꯑꯃꯇꯗꯤ ꯐꯥꯈꯤꯁꯅꯨ, ꯑꯗꯨꯒꯤ ꯃꯇꯨꯡ ꯎꯅꯔꯒ ꯂꯣꯏꯔꯦ ꯈꯟꯗꯨꯅ ꯃꯊꯃꯣꯏ ꯈꯨꯗꯨꯝ ꯆꯨꯗꯨꯅ ꯂꯩꯈꯤꯕꯅꯤ꯫ ꯋꯥꯗꯕꯗꯤ ꯅꯠꯇꯦ, ꯁꯅꯔꯦꯝꯕꯤ ꯑꯗꯣ ꯅꯨꯡꯁꯤ ꯃꯁꯨꯡ ꯂꯥꯡꯈꯤ꯫ ꯐꯠꯇ꯭ꯔꯕ ꯊꯋꯥꯏ ꯑꯗꯨꯅ ꯑꯃꯨꯛ ꯀꯩꯗꯧꯔꯛꯄ? ꯑꯋꯥ ꯃꯩꯁꯥꯂꯛꯇ ꯅꯨꯡꯁꯤ ꯃꯥꯕꯨ ꯀꯥꯎꯕꯗꯤ ꯉꯝꯗꯦ꯫ ꯊꯥꯡꯖꯤꯡ ꯍꯔꯥꯎꯕ ꯑꯁꯤ ꯌꯥꯎꯅꯤꯡꯕꯅꯤ, ꯑꯗꯨꯕꯨ ꯍꯟꯗꯛꯇꯤ ꯌꯥꯔꯔꯣꯏ꯫ ꯃꯍꯥꯛꯀꯤꯁꯨ ꯃꯃꯥ ꯂꯩꯈꯤꯗꯕꯒꯤ ꯀꯨꯃꯣꯟ ꯑꯃ ꯐꯥꯗ꯭ꯔꯤ꯫ ꯊꯥꯡꯖꯤꯡ ꯂꯥꯏꯀꯣꯜ ꯀꯥꯔꯨꯔꯒ ꯃꯤꯅ ꯀꯔꯤ ꯍꯥꯏꯅꯈꯤꯅꯤ ꯑꯁꯤ ꯈꯟꯕꯗꯒꯤ ꯆꯠꯈꯤꯗ꯭ꯔꯤ꯫ ꯃꯍꯥꯛꯁꯨ ꯈꯜꯂꯤ, ꯃꯤꯑꯣꯏꯕ ꯑꯩꯈꯣꯏꯁꯤ ꯃꯤꯅ ꯀꯔꯤ ꯍꯥꯏꯅꯈꯤꯅꯤ ꯍꯥꯏꯕ ꯋꯥꯈꯜ ꯑꯁꯤꯅ ꯃꯇꯝ ꯆꯨꯞꯄꯗ ꯁꯥꯒꯣꯟꯅꯗꯨꯅ ꯂꯩꯔꯕꯗꯤ ꯂꯣꯏꯅꯃꯛ ꯆꯌꯦꯠ ꯈꯣꯏꯌꯦꯠꯅꯗꯨꯅ ꯂꯩꯔꯅꯤ꯫ ꯁꯅꯔꯦꯝꯕꯤ ꯑꯗꯣ ꯂꯣꯏꯕ ꯅꯥꯏꯗ꯭ꯔꯕ, ꯄꯥꯎꯈꯨꯝ ꯐꯪꯗ꯭ꯔꯕ, ꯋꯥꯔꯕ ꯋꯥꯍꯪ ꯀꯌꯥ ꯑꯃꯅ ꯃꯁꯥ ꯑꯗꯣ ꯈꯣꯔꯣꯛ ꯊꯥꯡꯕꯒꯨꯝꯅ ꯊꯣꯛꯅꯔꯤ꯫ ꯁꯅꯔꯦꯝꯕꯤ ꯑꯗꯣ ꯐꯤ ꯁꯥꯅ ꯁꯥꯅ ꯇꯨꯝꯊꯈꯤꯕ ꯈꯪꯍꯧꯗ꯭ꯔꯤ꯫ ꯃꯍꯥꯛꯅ ꯈ꯭ꯔꯞ ꯈ꯭ꯔꯞ ꯆꯤꯡꯂꯤꯉꯩꯗ ꯎꯏꯕꯒ ꯀꯔꯤꯒ ꯃꯪ ꯑꯃ ꯃꯪꯂꯛꯏ꯫ ꯃꯪ ꯑꯗꯨꯗ ꯃꯍꯥꯛ ꯑꯗꯣ ꯍꯤ ꯇꯣꯡꯗꯨꯅ ꯃꯣꯏꯔꯥꯡ ꯇꯨꯔꯦꯜꯗ ꯑꯔꯥꯕꯒ ꯄꯨꯟꯅ ꯂꯣꯛꯇꯥꯛ ꯌꯧꯅꯕ ꯆꯠꯂꯤ꯫ ꯑꯔꯥꯕꯅ ꯅꯧ ꯑꯃ ꯄꯥꯏꯗꯨꯅ ꯍꯤ ꯑꯗꯨ ꯍꯣꯜꯂꯤ꯫ ꯁꯅꯔꯦꯝꯕꯤꯅ ꯃꯈꯨꯠ ꯑꯗꯨꯗ ꯂꯥꯏꯖ ꯏꯁꯤꯡ ꯏꯔꯩ ꯑꯗꯣ ꯁꯥꯟꯅꯔꯤ꯫ ꯑꯔꯥꯕꯅ ꯍꯥꯏꯔꯛꯏ, "ꯁꯅꯔꯦꯝꯕꯤ, ꯇꯨꯔꯦꯜ ꯑꯁꯤꯒꯤ ꯄꯟꯊꯨꯡꯐꯝꯗꯤ ꯂꯣꯛꯇꯥꯛꯅꯤ꯫ ꯑꯩꯒꯤ ꯊꯃꯣꯏꯒꯤ ꯄꯟꯊꯨꯡꯐꯝꯁꯤꯅ ꯅꯪꯅ ꯂꯥꯛꯄ ꯉꯥꯏꯔꯤꯕꯅꯤ꯫ ꯑꯩꯒꯤ ꯁꯥꯒꯩꯗ ꯅꯪꯅ ꯎꯔꯣꯡ ꯈꯤꯟꯕ ꯑꯗꯣ ꯃꯦꯔꯥ ꯊꯥꯒꯤ ꯁꯅꯥꯔꯩꯒꯨꯝꯅ ꯁꯅꯥ ꯃꯆꯨ ꯐꯨꯗꯣꯛꯅ ꯑꯩꯒꯤ ꯄꯨꯛꯅꯤꯡ ꯂꯩꯀꯣꯜꯗ ꯂꯩꯁꯥ ꯇꯝꯕ, ꯑꯗꯨꯒ ꯑꯩꯅ ꯂꯩꯈꯣꯡ ꯆꯣꯡꯕ ꯑꯗꯣ꯫" ꯁꯅꯔꯦꯝꯕꯤꯅ ꯑꯃꯨꯛ ꯍꯥꯏꯔꯛꯏ, "ꯄꯥꯃꯨ, ꯅꯪꯒꯤ ꯋꯥꯍꯩꯁꯤꯡ ꯑꯁꯤꯅ ꯅꯤꯡꯉꯣꯜ ꯑꯩꯒꯤ ꯄꯨꯛꯅꯤꯡ ꯂꯥꯏꯌꯨꯝ ꯑꯅꯤꯃꯛꯇ ꯁꯪꯂꯔꯤ꯫ ꯍꯟꯖꯤꯟ ꯍꯟꯖꯤꯟ ꯃꯆꯨ ꯂꯤꯁꯤꯡ ꯂꯣꯏꯅꯥꯏꯗ ꯅꯣꯡꯗꯣꯜ ꯊꯥꯖꯒ ꯑꯍꯤꯡꯗ ꯇꯤꯡꯊꯧ ꯃꯇꯣꯟꯗ ꯄꯛꯄ ꯂꯤꯛꯂꯥꯒꯅ ꯅꯪꯒꯤ ꯃꯔꯝꯗ ꯑꯩꯉꯣꯟꯗ ꯀꯔꯤ ꯍꯥꯏꯔꯝꯕ ꯈꯪꯕ꯭ꯔꯥ?" ꯑꯔꯥꯕꯅ, "ꯀꯔꯤ ꯍꯥꯏꯔꯝꯂꯤꯕ?" ꯁꯅꯔꯦꯝꯕꯤꯅ ꯍꯥꯏꯔꯛꯏ, "ꯅꯣꯡꯗꯣꯜ ꯊꯥꯖ ꯃꯍꯥꯛꯅ ꯑꯩꯉꯣꯟꯗ ꯍꯥꯏꯔꯤꯕ, ꯅꯪꯁꯤ ꯐꯥꯖꯤꯜꯂꯣ, ꯂꯝꯂꯥꯟꯕꯤ ꯀꯅꯥꯅ ꯐꯥꯗ꯭ꯔꯤꯉꯩꯗ ꯄꯣꯔꯣꯟ 100 ꯂꯣꯟꯗꯨꯅ, ꯑꯗꯨꯒ ꯂꯤꯛꯂꯥ ꯃꯥꯅ ꯍꯥꯏꯔꯝꯂꯤꯕ, ꯀꯣꯔꯧ ꯃꯥꯅ ꯊꯣꯛꯇ꯭ꯔꯤꯉꯩꯗ ꯅꯪꯕꯨ ꯆꯦꯠꯅ ꯊꯧꯔꯤ ꯀꯣꯡꯒꯣꯏ ꯍꯨꯛꯅ ꯐꯥꯖꯤꯟꯗꯨꯅ ꯊꯝꯍꯧꯔꯣ ꯍꯥꯏꯔꯝꯃꯤ꯫" ꯑꯔꯥꯕꯅ ꯍꯥꯏꯔꯛꯏ, "ꯅꯪꯒꯤꯁꯤ ꯑꯩꯕꯨ ꯈꯝꯍꯜꯂꯤꯕ ꯍꯥꯏꯕꯗꯨꯔꯥ?" ꯁꯅꯔꯦꯝꯕꯤꯅ ꯑꯃꯨꯛ ꯍꯥꯏꯔꯛꯏ, "ꯑꯗꯨꯃꯛ ꯍꯥꯏꯔꯁꯨ ꯌꯥꯏꯌꯦ꯫ ꯅꯨꯡꯁꯤ ꯅꯪꯕꯨ ꯎꯔꯨꯕ ꯃꯤꯀꯨꯞ ꯑꯗꯨꯗ ꯂꯨꯗ ꯆꯪꯕ ꯂꯤꯜꯍꯥꯒꯨꯝꯅ ꯃꯍꯤ ꯃꯌꯥꯏ ꯄꯨꯝꯕ ꯑꯗꯣ ꯂꯣꯏꯅꯃꯛ ꯆꯝꯈꯤꯕꯅꯤ꯫ ꯂꯤꯊꯣꯛꯀꯦꯁꯨ ꯉꯝꯗ, ꯂꯤꯁꯤꯟꯒꯦꯁꯨ ꯌꯥꯗꯦ꯫ ꯎꯠꯅꯤꯡꯕꯒꯨꯝꯅ ꯇꯤꯡꯈꯤꯕꯅꯤ꯫ ꯌꯦꯡꯉꯨ ꯌꯦꯡꯉꯨ ꯈꯨꯗꯤꯡꯗ ꯃꯤꯐꯝ ꯍꯣꯡꯕ ꯉꯝꯗꯦ꯫ ꯊꯥꯡꯖꯤꯡ ꯆꯤꯡꯁꯥ ꯃꯥꯄꯜꯕꯨ ꯐꯨꯛꯂꯒ ꯀꯦꯒꯦ ꯂꯣꯛꯇꯥꯛ ꯏꯌꯥꯏꯗ ꯍꯨꯟꯊꯔꯛꯄꯁꯨ ꯉꯝꯒꯗꯕ ꯃꯥꯜꯂꯤ꯫" ꯑꯔꯥꯕꯅ ꯍꯥꯏꯔꯛꯏ, "ꯍꯨꯟꯊꯕ ꯇꯥꯔꯕꯁꯨ ꯅꯨꯡꯁꯤꯕꯤ ꯅꯁꯨꯡ ꯂꯥꯡꯒꯤ ꯍꯨꯟꯊꯕ ꯉꯝꯕ ꯑꯣꯏꯖꯒꯦ꯫" ꯑꯁꯨꯝꯅ ꯃꯈꯣꯏ ꯑꯅꯤ ꯑꯗꯣ ꯍꯤ ꯑꯗꯨ ꯇꯣꯡꯃꯤꯟꯅ ꯅꯨꯡꯁꯤ ꯋꯥꯔꯤ ꯁꯥꯃꯤꯟꯅ ꯂꯥꯛꯄꯗ ꯐꯠꯇ꯭ꯔꯕꯤ ꯁꯅꯔꯦꯝꯕꯤꯒꯤ ꯊꯋꯥꯏ ꯑꯗꯨ ꯁꯔꯨ ꯁꯌꯥꯡ ꯑꯣꯏꯅ ꯑꯀꯤꯕꯒꯤ ꯁꯛꯇꯝ ꯂꯧ꯫ ꯃꯈꯨꯠ ꯑꯗꯨꯗ ꯁꯤꯡꯖꯪ ꯑꯆꯧꯕ ꯑꯃ ꯄꯥꯏ꯫ ꯍꯤ ꯑꯗꯨ ꯌꯥꯟꯒꯗꯕꯒꯤ ꯇꯥꯟꯅꯔꯛꯂꯤ꯫ ꯇꯨꯔꯦꯜ ꯂꯥꯏꯖ ꯑꯗꯨ ꯏꯊꯛ ꯏꯔꯩ ꯀꯟꯁꯤꯜꯂꯛꯂꯤ꯫ ꯑꯗꯨꯝꯅ ꯇꯧꯕ ꯑꯗꯨꯗ ꯃꯔꯖꯤꯡ ꯃꯍꯥꯛꯅ ꯁꯒꯣꯜ ꯑꯄꯥꯏꯕ ꯑꯅꯤꯈꯛ ꯊꯥꯔꯛꯂꯝꯃꯤ꯫ ꯁꯅꯔꯦꯝꯕꯤ ꯑꯃꯗꯤ ꯑꯔꯥꯕꯒꯤ ꯊꯋꯥꯏ ꯑꯗꯣ ꯀꯟꯅꯕ ꯍꯥꯏꯗꯨꯅ꯫ ꯑꯗꯨꯕꯨ ꯂꯥꯏꯕꯛ ꯊꯤꯕꯗꯤ ꯁꯅꯔꯦꯝꯕꯤ ꯑꯗꯨꯕꯨꯗꯤ ꯀꯜꯍꯧꯔꯤ, ꯑꯗꯨꯕꯨ ꯑꯔꯥꯕ ꯑꯗꯨꯗꯤ ꯀꯟꯕ ꯉꯝꯍꯧꯗ꯭ꯔꯤ꯫ ꯐꯠꯇ꯭ꯔꯕꯤ ꯁꯅꯔꯦꯝꯕꯤ ꯊꯋꯥꯏ ꯑꯗꯨꯅ ꯃꯈꯨꯠꯅ ꯄꯥꯏꯔꯤꯕ ꯁꯤꯡꯖꯪ ꯑꯆꯧꯕ ꯑꯗꯨꯅ ꯌꯥꯟꯕ ꯑꯗꯨꯗ ꯑꯔꯥꯕꯒꯤ ꯊꯋꯥꯏ ꯑꯗꯨ ꯊꯥꯔꯤ꯫ ꯃꯣꯏꯔꯥꯡ ꯇꯨꯔꯦꯜ ꯑꯗꯨꯗ ꯍꯤ ꯑꯗꯣ ꯃꯌꯥꯏ ꯊꯤꯒꯥꯡ ꯑꯗꯨꯗ ꯇꯦꯛꯂꯔꯤ꯫ ꯊꯋꯥꯏ ꯌꯥꯎꯗ꯭ꯔꯕ ꯑꯔꯥꯕꯒꯤ ꯑꯁꯤꯕ ꯍꯛꯆꯥꯡ ꯑꯗꯨ ꯃꯣꯏꯔꯥꯡ ꯇꯨꯔꯦꯜ ꯑꯗꯨꯗ ꯑꯗꯨꯃꯛ ꯇꯥꯎꯗꯨꯅ ꯂꯩꯈ꯭ꯔꯦ꯫ ꯁꯅꯔꯦꯝꯕꯤ ꯑꯗꯣ ꯃꯤꯀꯞ ꯈꯪꯊꯣꯛ ꯊꯣꯔꯛꯏ꯫ ꯃꯍꯥꯛꯇꯤ ꯐꯤ ꯁꯥꯅ ꯁꯥꯅ ꯎꯏꯔꯝꯕꯗꯒꯤ ꯇꯨꯝꯊꯗꯨꯅ ꯂꯩꯔꯝꯂꯦ꯫ ꯈꯪꯂꯦ ꯃꯍꯥꯛꯁꯨ ꯃꯁꯥꯅ ꯍꯧꯖꯤꯛ ꯃꯪꯈ꯭ꯔꯤꯕ ꯃꯪ ꯑꯗꯣ ꯃꯀꯨ ꯃꯪꯅꯤ꯫ ꯃꯪ ꯑꯗꯨꯅ ꯃꯔꯝ ꯑꯣꯏ ꯃꯍꯥꯛꯇꯤ ꯊꯋꯥꯏ ꯋꯥꯔꯤ, ꯃꯤꯍꯨꯜ ꯃꯐꯝ ꯇꯥꯗ꯭ꯔꯤ꯫ ꯈꯜꯂꯤ, ꯀꯔꯤꯕꯨ ꯊꯣꯛꯑꯒꯕ? ꯑꯁꯤꯒꯨꯝꯕ ꯃꯪ ꯑꯁꯤ ꯅꯨꯡꯁꯤ ꯅꯤꯉꯣꯜꯒꯤ ꯃꯔꯝꯗ ꯑꯔꯥꯕꯒꯤꯗꯃꯛ ꯃꯪꯕ ꯃꯪ ꯑꯍꯥꯟꯕꯅꯤ꯫ ꯐꯠꯇ꯭ꯔꯕꯤ ꯊꯋꯥꯏ ꯑꯗꯨꯅ ꯑꯃꯨꯛ ꯀꯩꯗꯧꯔꯛꯄ ꯑꯁꯤ ꯈꯜꯂꯨꯕꯗ ꯑꯋꯥꯕ ꯑꯃ ꯑꯣꯏꯔꯤ꯫ ꯑꯊꯦꯡꯕ ꯑꯍꯤꯡ ꯑꯣꯏꯔꯤ꯫ ꯀꯧꯖꯤꯡ ꯍꯔꯧ ꯈꯣꯡꯕ, ꯃꯀꯨ ꯈꯣꯡꯕ ꯇꯥꯔꯨꯔꯒ ꯃꯄꯨꯛꯅꯤꯡ ꯑꯗꯨꯗ ꯆꯤꯡꯁꯤꯜꯂꯨꯕꯗ ꯍꯧꯖꯤꯛꯇ ꯃꯪꯈꯤꯕ ꯃꯪ ꯑꯗꯨꯅ ꯃꯔꯝ ꯑꯣꯏ ꯑꯀꯤ ꯇꯨꯖꯨꯡꯕ ꯐꯥꯎꯕ ꯍꯧꯔꯛꯂꯤ꯫ ꯃꯍꯥꯛ ꯊꯛꯀꯤ ꯅꯨꯡꯁꯤꯕ ꯃꯥꯗꯨ ꯃꯤꯒꯤ ꯃꯆꯥ ꯑꯗꯣ ꯑꯋꯥꯐꯝꯗ ꯇꯥꯍꯟꯕꯤꯒꯅꯨ ꯑꯁꯤ ꯍꯥꯏꯗꯨꯅ ꯅꯤꯖꯔꯝꯃꯤ ꯏꯕꯨꯙꯧ ꯃꯣꯏꯔꯥꯡ ꯊꯥꯡꯖꯤꯡꯗ꯫ ꯋꯥꯈꯜꯗ ꯈꯜꯂꯤ, ꯍꯤ ꯑꯗꯨ ꯇꯣꯡꯈ꯭ꯔꯔꯣꯏ, ꯂꯣꯛꯇꯥꯛ ꯀꯨꯝꯈ꯭ꯔꯔꯣꯏ꯫ ꯑꯊꯨꯕ ꯃꯇꯝꯗ ꯀꯨꯁꯨꯝꯒ ꯋꯥ ꯇꯥꯅꯔꯒ ꯑꯃꯨꯛꯇꯪ ꯎꯅꯗꯕ ꯌꯥꯗ꯭ꯔꯤ꯫ ꯁꯅꯔꯦꯝꯕꯤ ꯑꯗꯣ ꯑꯍꯤꯡꯗ ꯇꯨꯝꯕ ꯌꯥꯗ꯭ꯔꯤ꯫ ꯃꯪꯂꯨꯔꯤꯕ ꯃꯪ ꯑꯗꯨꯅ ꯃꯍꯥꯛꯀꯤ ꯐꯃꯨꯡ ꯑꯗꯨꯗ ꯇꯨꯃꯤꯟꯅ ꯀꯥꯈꯠꯇꯨꯅ ꯍꯤꯞꯇꯨꯅ ꯂꯩꯈ꯭ꯔꯦ꯫ ꯑꯁꯣꯝꯗꯅ ꯑꯃꯨꯛ ꯎꯃꯪ ꯑꯃꯗꯤ ꯂꯣꯛꯅꯨꯡ ꯑꯗꯨꯗ ꯐꯠꯇ꯭ꯔꯕꯤ ꯊꯋꯥꯏ ꯑꯅꯤ ꯑꯗꯣ ꯆꯔꯥꯡ ꯈꯣꯏꯔꯥꯡꯅꯗꯨꯅ ꯂꯦꯜꯂꯤ꯫ ꯐꯠꯇ꯭ꯔꯕꯤ ꯁꯅꯔꯦꯝꯕꯤꯒꯤ ꯊꯋꯥꯏ ꯑꯗꯣ ꯊꯝꯕꯥꯜꯕꯨ ꯌꯦꯡꯗꯨꯅ ꯑꯁꯨꯝꯅ ꯍꯥꯏꯔꯛꯏ, "ꯏꯇꯥ ꯊꯝꯕꯥꯜ, ꯀꯩꯅꯣ ꯑꯩꯒꯤ ꯈꯣꯡꯊꯥꯡꯁꯤ ꯀꯗꯥꯏꯗꯅꯣ ꯊꯥꯡꯗꯣꯏꯁꯤ? ꯀꯨꯃꯥꯝ ꯁꯅꯔꯦꯝꯕꯤ ꯍꯜꯂꯛꯂꯕꯅꯤꯅ ꯀꯔꯣꯝꯗꯅꯣ ꯑꯩꯒꯤ ꯂꯝꯕꯤ? ꯑꯩꯒꯤ ꯃꯔꯝꯗ ꯑꯔꯥꯕꯅ ꯂꯣꯏꯅ ꯈꯪꯂꯝꯂꯒꯗ꯭ꯔꯥ? ꯈꯪꯂꯒꯅ ꯀꯔꯤ ꯇꯧꯔꯛꯄ? ꯈꯪꯗ꯭ꯔꯒꯅ ꯀꯔꯤ ꯇꯧꯕ? ꯅꯨꯡ ꯑꯅꯤꯒꯤ ꯃꯔꯛꯇ ꯑꯩꯗꯤ ꯍꯥ ꯑꯣꯏꯔꯦ꯫ ꯑꯍꯤꯡꯕ ꯃꯍꯥꯛꯄꯨ, ꯑꯣ, ꯑꯩꯅ ꯂꯩꯈꯣꯛꯇ ꯊꯦꯛꯄ ꯑꯗꯨꯅ ꯃꯍꯥꯛꯅ ꯑꯃꯨꯛ ꯅꯧꯅ ꯃꯌꯣꯜ ꯆꯣꯡꯂꯕ ꯑꯣꯏꯔꯦꯀꯣ꯫ ꯐꯩ, ꯈꯪꯒꯅꯤ, ꯀꯨꯃꯥꯝ ꯁꯅꯔꯦꯝꯕꯤ꯫ ꯍꯟꯗꯛꯇꯤ ꯅꯪꯕꯨ ꯃꯔꯨ ꯃꯄꯥꯜ ꯌꯥꯎꯅ ꯂꯣꯏꯅ ꯐꯨꯛꯀꯦ꯫ ꯅꯪꯅ ꯍꯤꯡꯂꯕꯗꯤ ꯑꯩꯒꯤ ꯑꯋꯥ ꯃꯩꯁꯥꯗ ꯂꯥꯡꯂꯒꯅꯤ꯫ ꯅꯪꯒꯤ ꯅꯇꯦꯡ ꯄꯥꯡꯕ ꯃꯤ ꯈꯔ ꯑꯃꯗꯤ ꯂꯩꯔꯦ ꯍꯥꯏꯕ ꯑꯩꯁꯨ ꯈꯪꯂꯦ꯫ ꯃꯤ ꯑꯣꯏꯔꯦ, ꯂꯥꯏ ꯑꯣꯏꯔꯦ, ꯑꯩꯗꯤ ꯈꯪꯗꯕ ꯌꯥꯗꯦ꯫ ꯑꯗꯨꯒ ꯍꯧꯖꯤꯛꯅ ꯅꯪꯅ ꯀꯔꯝꯕ ꯐꯤꯕꯝꯗ ꯂꯩꯔꯤ ꯍꯥꯏꯕ ꯉꯁꯤꯒꯤ ꯑꯍꯤꯡ ꯑꯁꯤꯅ ꯂꯣꯏꯗ꯭ꯔꯤꯉꯩꯗ ꯑꯩ ꯈꯪꯗꯣꯛꯇꯕ ꯌꯥꯗꯦ꯫ ꯊꯝꯕꯥꯜꯒꯤ ꯊꯋꯥꯏ ꯑꯗꯨꯅ ꯑꯃꯨꯛ ꯍꯥꯏꯔꯛꯏ, "ꯀꯃꯥꯏꯅ ꯈꯪꯗꯣꯛꯀꯗꯕꯅꯣ ꯏꯇꯥ? ꯃꯗꯨꯕꯨ ꯌꯥꯒꯗ꯭ꯔꯥ? ꯑꯣꯏꯊꯣꯛꯀꯗ꯭ꯔꯥ?" ꯁꯅꯔꯦꯝꯕꯤꯒꯤ ꯐꯠꯇ꯭ꯔꯕ ꯊꯋꯥꯏ ꯑꯗꯨꯅ, "ꯏꯇꯥ ꯊꯝꯕꯥꯜ, ꯂꯝꯕꯤ ꯂꯩ꯫ ꯏꯕꯥꯅꯤ ꯍꯧꯖꯤꯛꯃꯛ ꯃꯐꯝ ꯑꯃꯗ ꯆꯠꯇꯕ ꯌꯥꯗ꯭ꯔꯤ꯫ ꯑꯁꯤꯈꯣꯡ ꯍꯥꯏꯕ ꯑꯗꯨꯗ꯫" ꯊꯝꯕꯥꯜꯒꯤ ꯊꯋꯥꯏꯗꯨꯅ ꯑꯃꯨꯛ ꯍꯥꯏꯔꯛꯏ, "ꯑꯁꯤꯈꯣꯡ ꯍꯥꯏꯕ ꯀꯥꯏꯗꯕꯨ ꯂꯩꯒꯦ ꯏꯇꯥ? ꯑꯩꯗꯤ ꯑꯃꯨꯛꯇꯕꯨ ꯇꯥꯖꯗ꯭ꯔꯤ꯫" ꯁꯅꯔꯦꯝꯕꯤꯒꯤ ꯊꯋꯥꯏ ꯑꯗꯨꯅ, "ꯂꯥꯛꯎ ꯏꯇꯥ, ꯑꯁꯤꯈꯣꯡ ꯍꯥꯏꯖꯕꯇꯅꯤ꯫ ꯇꯁꯦꯡꯕꯗꯤ ꯊꯣꯉꯥꯛ ꯑꯁꯤꯊꯦꯜ ꯂꯥꯡꯒꯣꯜ ꯆꯤꯡꯒꯤ ꯅꯥꯄꯣꯝꯗꯅꯤ꯫ ꯆꯠꯂꯁꯤ ꯏꯇꯥ, ꯊꯤꯟꯊꯔꯣꯏꯁꯤ, ꯅꯣꯡ ꯉꯥꯟꯈꯤꯕꯅ ꯍꯥꯟꯕ ꯇꯥꯔꯦ꯫" ꯑꯁꯤ ꯍꯥꯏꯔꯒ ꯐꯠꯇ꯭ꯔꯕꯤ ꯊꯋꯥꯏ ꯑꯅꯤ ꯑꯗꯨ ꯅꯨꯡꯁꯤꯠꯀꯤ ꯁꯛꯂꯣꯟ ꯂꯧ ꯊꯣꯉꯥꯛ ꯑꯁꯤ ꯂꯥꯏꯔꯦꯝꯕꯤ ꯂꯥꯡꯒꯣꯜ ꯆꯤꯡꯒꯤ ꯅꯥꯄꯣꯝ ꯌꯧꯅꯕ ꯊꯨꯅ ꯌꯥꯡꯅ ꯄꯥꯏꯔꯛꯂꯤ꯫ ꯃꯔꯥꯝ ꯆꯅꯨ ꯅꯤꯉꯣꯜ ꯏꯉꯦꯂꯩꯅ ꯂꯥꯡꯑꯣꯟꯈꯤꯕ ꯇꯔꯨꯡ ꯂꯥꯏꯔꯦꯝꯕꯤ ꯏꯃꯥ ꯑꯗꯨ ꯃꯍꯥꯛꯀꯤ ꯃꯁꯥꯏꯀꯣꯟ ꯌꯧꯅꯕ ꯂꯥꯛꯑꯝꯃꯤ꯫ ꯊꯝꯕꯥꯜꯅ, "ꯏꯇꯥ, ꯌꯦꯡꯉꯨ ꯍꯩ, ꯑꯥꯗ ꯆꯤꯡ ꯑꯅꯤ ꯂꯣꯡꯕꯗꯧꯅ ꯎꯔꯤꯕꯁꯤ ꯀꯔꯤꯅꯣ? ꯀꯔꯤ ꯆꯤꯡꯕꯨ ꯀꯧꯒꯦ?" ꯁꯅꯔꯦꯝꯕꯤꯒꯤ ꯊꯋꯥꯏ ꯑꯗꯨꯅ ꯑꯃꯨꯛ ꯍꯥꯏꯔꯛꯏ, "ꯌꯦꯡꯉꯨ ꯍꯩ ꯏꯇꯥ, ꯑꯥꯗ ꯎꯔꯤꯕ ꯆꯤꯡ ꯑꯅꯤ ꯂꯣꯡꯕ ꯃꯥꯜꯂꯤꯕ ꯑꯁꯤ ꯂꯥꯡꯒꯣꯜ ꯆꯤꯡꯒꯤ ꯃꯁꯥꯅꯤ꯫ ꯆꯤꯡ ꯑꯁꯤ ꯑꯅꯤ ꯂꯣꯡꯕ ꯃꯥꯟꯕꯗ ꯅꯠꯇꯅ ꯃꯃꯩ ꯑꯅꯤ ꯂꯣꯡꯕ ꯁꯥ ꯃꯈꯜ ꯑꯃꯁꯨ ꯑꯔꯤꯕ ꯃꯇꯝꯗ ꯆꯤꯡ ꯑꯁꯤꯗ ꯂꯩꯔꯝꯃꯤ꯫ ꯑꯗꯨꯅ ꯆꯤꯡ ꯑꯁꯤꯕꯨ ꯆꯤꯡꯃꯩꯔꯣꯡ ꯀꯧꯏ꯫ ꯑꯗꯨꯒ ꯍꯥꯎꯔꯩ ꯅꯣꯡꯆꯨꯞ ꯄꯥꯡꯅ ꯂꯩꯔꯤꯕ ꯂꯣꯏꯕꯤ ꯆꯤꯡ ꯑꯁꯤꯕꯨꯅ ꯂꯥꯡꯒꯣꯜ ꯆꯤꯡꯒꯤ ꯊꯣꯉꯥꯛ ꯑꯁꯤꯊꯦꯟ ꯍꯥꯏꯗꯨꯅ ꯀꯣꯂꯣꯏꯅꯩꯌꯦ꯫ ꯇꯥꯏꯕꯪꯄꯥꯟ ꯑꯁꯤꯗ ꯄꯨꯟꯁꯤ ꯆꯦꯡꯖꯦꯜ ꯂꯣꯏꯗꯨꯅ ꯊꯋꯥꯏ ꯃꯥꯡꯂꯕ ꯃꯇꯝ, ꯃꯐꯝ ꯑꯁꯤꯗꯒꯤꯅꯤ ꯏꯇꯥ, ꯂꯥꯏꯔꯝꯂꯦꯟ ꯄꯥꯡꯕ ꯂꯝꯕꯤ ꯑꯗꯣ ꯂꯝꯊꯥꯒꯗꯧꯔꯤꯕ ꯑꯗꯣ꯫ ꯂꯝꯒꯤ ꯄꯟꯈꯩ ꯂꯥꯛꯂꯤꯕ ꯑꯁꯤ ꯑꯁꯪ ꯑꯅꯤꯒꯤ ꯂꯪꯗꯥꯏꯐꯝ, ꯃꯐꯝ ꯑꯁꯤꯗ ꯊꯣꯉꯥꯛ ꯂꯥꯏꯔꯦꯝꯕꯤ ꯂꯩꯕꯅꯤ꯫ ꯃꯉꯣꯟꯗꯒꯤ ꯃꯇꯦꯡ ꯐꯪꯕ꯭ꯔꯥ ꯌꯦꯡꯂꯨꯁꯤ ꯏꯇꯥ꯫ ꯑꯁꯤꯕ ꯑꯩꯈꯣꯏꯗꯤ ꯃꯍꯥꯛꯀꯤ ꯃꯇꯦꯡ ꯅꯠꯇꯅ ꯀꯔꯤꯃꯠꯇ ꯂꯩꯇꯦ꯫ ꯐꯠꯇ꯭ꯔꯕꯤ ꯊꯋꯥꯏ ꯑꯅꯤ ꯑꯗꯣ ꯂꯦꯞꯇꯅ ꯄꯥꯏꯔꯛꯄꯅ ꯂꯥꯡꯒꯣꯜ ꯆꯤꯡꯒꯤ ꯃꯉꯥꯔꯛ ꯀꯟꯕꯤ ꯌꯧꯔꯛꯂꯤ꯫ ꯃꯉꯥꯔꯛ ꯀꯟꯕꯤ ꯍꯥꯏꯔꯤꯕ ꯃꯐꯝ ꯑꯁꯤꯗ ꯃꯇꯝ ꯑꯃꯗ ꯊꯧꯔꯤ ꯌꯥꯟꯗꯨꯅ ꯁꯤꯕ ꯃꯤꯁꯤꯡꯒꯤ ꯑꯔꯣꯏꯕ ꯃꯊꯧ ꯃꯉꯝ ꯇꯧꯗꯅ ꯃꯥꯡꯏ ꯍꯥꯏꯗꯨꯅ ꯆꯤꯡꯒꯤ ꯅꯥꯄꯣꯝ ꯑꯁꯤꯗ ꯂꯥꯛꯂꯒ ꯑꯁꯤꯕ ꯃꯁꯥꯁꯤꯡ ꯑꯗꯣ ꯍꯨꯟꯗꯣꯛꯅꯩ꯫ ꯀ꯭ꯋꯥꯛ ꯂꯪꯖꯥꯁꯤꯡꯒꯤ ꯃꯆꯤꯟꯖꯥꯛ ꯑꯣꯏꯗꯨꯅ ꯑꯁꯤꯕꯁꯤꯡ ꯑꯗꯣ ꯃꯆꯦꯠ ꯃꯆꯦꯠ ꯁꯦꯠꯇꯨꯅ ꯆꯥꯏ꯫ ꯃꯐꯝ ꯑꯁꯤꯗ ꯇꯔꯨꯡ ꯂꯥꯏꯔꯦꯝꯕꯤ ꯏꯃꯥ ꯃꯍꯥꯛꯀꯤꯁꯨ ꯃꯁꯥꯏꯀꯣꯜꯅꯤ꯫ ꯑꯁꯨꯝꯅ ꯍꯦꯛ ꯌꯧꯔꯛꯄꯒ ꯊꯣꯉꯥꯛ ꯂꯥꯏꯔꯦꯝꯕꯤꯅ ꯃꯁꯛꯇꯤ ꯎꯍꯟꯗꯅ ꯊꯋꯥꯏ ꯑꯅꯤ ꯑꯗꯨ ꯎꯕꯗ ꯑꯁꯨꯝꯅ ꯂꯥꯎꯔꯛꯏ, "ꯍꯥꯗ ꯊꯋꯥꯏ ꯆꯦꯛꯂꯥꯋꯣ, ꯑꯃꯟ ꯊꯔꯩ ꯀꯨꯝꯗꯨꯅ ꯈꯝꯅꯨꯡ ꯁꯋꯥ ꯇꯥꯜꯂꯕ ꯅꯈꯣꯏꯅ ꯑꯍꯤꯡꯕꯒ ꯌꯦꯠꯁꯤꯟꯅ ꯂꯩꯒꯦ ꯈꯜꯂꯤꯕ, ꯆꯦꯛꯂꯥꯒꯨꯝ ꯆꯤꯂꯣꯛꯅ, ꯄꯣꯝꯕꯤꯒꯨꯝ ꯆꯤꯟꯗꯨꯡꯅ ꯅꯨꯡꯁꯤ ꯅꯤꯉꯣꯜꯗ ꯂꯨꯞꯄꯗꯤ ꯇꯧꯍꯩꯗꯦꯀꯣ ꯊꯋꯥꯏꯋꯣ꯫ ꯉꯁꯤ ꯀꯣꯔꯧꯅꯣꯡ ꯊꯋꯥꯏ ꯅꯪꯅ ꯑꯩꯒꯤ ꯏꯇꯦꯡ ꯂꯧꯅꯤ ꯂꯥꯛꯄꯗꯤ ꯑꯣꯏꯊꯣꯛꯇꯕꯅꯤ꯫ ꯅꯪꯗꯤ ꯊꯋꯥꯏꯅꯤ, ꯊꯋꯥꯏꯅꯤ ꯀꯥꯎꯒꯅꯨ꯫ ꯀꯣꯏꯄꯥꯏ ꯄꯥꯏꯗꯨꯅ ꯂꯩꯕ ꯂꯝ ꯍꯦꯟꯒꯅꯨ꯫ ꯂꯝ ꯍꯦꯜꯂꯕꯗꯤ ꯊꯣꯉꯥꯛ ꯂꯥꯏꯔꯦꯝꯕꯤ ꯑꯩꯅ ꯅꯪꯕꯨ ꯊꯣꯉꯥꯛ ꯑꯁꯤꯊꯦꯟ ꯇꯥꯅ ꯌꯥꯡꯕꯤꯊꯛ ꯑꯁꯤꯊꯦꯟꯗ ꯃꯌꯥꯝꯅ ꯆꯠꯅꯔꯤꯕ ꯑꯁꯤ ꯂꯝꯕꯦꯜ ꯑꯁꯤꯗ ꯆꯤꯡꯗꯨꯅ ꯄꯨꯒꯅꯤ꯫" ꯐꯠꯇ꯭ꯔꯕꯤ ꯊꯋꯥꯏ ꯑꯅꯤ ꯑꯗꯣ ꯂꯥꯏꯔꯦꯝꯕꯤ ꯃꯍꯥꯛꯅ ꯂꯥꯎꯔꯛꯂꯤꯕ ꯍꯥꯏꯔꯛꯂꯤꯕꯁꯤꯡ ꯑꯗꯣ ꯊꯕꯛ ꯑꯣꯏꯅ ꯄꯥꯡꯊꯣꯛꯄ ꯇꯥꯔꯕꯗꯤ ꯁꯣꯏꯗꯅ ꯑꯋꯥꯐꯝꯗ ꯍꯟꯖꯤꯟ ꯍꯟꯖꯤꯟ ꯇꯥꯔꯒꯅꯤ, ꯆꯦꯜꯍꯧꯕꯅ ꯐꯔꯒꯅꯤ ꯈꯜꯂꯤ꯫ ꯑꯅꯤ ꯑꯗꯣ ꯆꯦꯛꯂꯥ ꯃꯀꯨ ꯑꯣꯟ, ꯑꯃꯨꯔꯛꯇꯪ ꯀꯟꯅ ꯈꯣꯡꯂꯝꯂꯒ ꯃꯐꯝ ꯑꯗꯨꯗꯒꯤ ꯃꯥꯡꯈ꯭ꯔꯦ꯫ ꯐꯠꯇ꯭ꯔꯕꯤ ꯊꯋꯥꯏ ꯑꯅꯤ ꯑꯗꯣ ꯅꯣꯡꯉꯥꯜꯂꯝꯗꯥꯏꯒꯤ ꯃꯇꯝ ꯑꯗꯨꯗ ꯆꯦꯛꯂꯥ ꯃꯀꯨ ꯑꯣꯟ ꯉꯁꯥꯏ ꯃꯈꯣꯏꯅ ꯆꯥꯛꯇꯥꯗꯨꯅ ꯂꯩꯕ ꯂꯨꯔꯕ ꯂꯣꯛꯅꯨꯡ ꯑꯗꯨ ꯇꯥꯟꯅ ꯂꯥꯛꯂꯤ꯫ ꯀꯌꯥꯗ ꯂꯥꯏꯅ ꯈꯜꯂꯨꯕ ꯂꯥꯏꯔꯦꯝꯕꯤ ꯃꯍꯥꯛꯅ ꯑꯁꯤꯕ ꯊꯋꯥꯏꯅꯤ ꯈꯟꯗꯨꯅ ꯁꯣꯏꯗꯅ ꯃꯇꯦꯡ ꯄꯥꯡꯂꯛꯀꯅꯤ ꯈꯟꯈꯤꯕꯅꯤ꯫ ꯑꯗꯨꯕꯨ ꯈꯨꯗꯤꯡꯃꯛ ꯑꯗꯣ ꯑꯔꯦꯝꯕ ꯇꯥꯈ꯭ꯔꯦ꯫ ꯐꯠꯇ꯭ꯔꯕꯤ ꯁꯅꯔꯦꯝꯕꯤꯒꯤ ꯊꯋꯥꯏꯗꯣ ꯍꯤꯛꯅ ꯍꯤꯛꯅ ꯀꯞꯄꯤ꯫ ꯊꯝꯕꯥꯜꯅ ꯊꯋꯥꯏ ꯑꯗꯨꯕꯨꯁꯨ ꯊꯦꯝꯖꯤꯟꯕꯤꯔꯤ꯫ "ꯑꯩꯗꯤ ꯍꯟꯗꯛꯀꯤ ꯃꯇꯥꯡ ꯑꯁꯤꯗ ꯑꯔꯥꯕꯒ ꯊꯨꯡꯅꯗ꯭ꯔꯕꯗꯤ ꯑꯩꯒꯤ ꯂꯣꯏꯁꯤꯟꯍꯧꯗ꯭ꯔꯕ ꯅꯨꯡꯁꯤ ꯋꯥꯔꯤ ꯑꯁꯤ ꯂꯣꯏꯕ ꯅꯥꯏꯔꯔꯣꯏ, ꯄꯟꯈꯩ ꯂꯩꯔꯔꯣꯏ꯫" ꯀꯞꯈꯩ ꯀꯞꯂꯒ, "ꯏꯇꯥ, ꯉꯥꯏꯈꯣ, ꯑꯩ ꯀꯩꯅꯣꯝꯃ ꯅꯤꯡꯁꯤꯡꯂꯛꯂꯤ꯫ ꯑꯩꯅ ꯍꯤꯡꯂꯤꯉꯩ ꯃꯇꯝꯒꯤ, ꯑꯔꯤꯕ ꯃꯇꯝꯒꯤ ꯋꯥꯔꯤ ꯑꯃ꯫ ꯏꯇꯥ, ꯍꯧꯖꯤꯛꯃꯛ ꯏꯕꯥꯅꯤ ꯊꯥꯡꯒ ꯀꯔꯥꯡ ꯏꯊꯠꯇ ꯆꯠꯇꯕ ꯌꯥꯗ꯭ꯔꯤ꯫ ꯃꯐꯝ ꯑꯗꯨꯗ ꯆꯠꯂꯕꯗꯤ ꯑꯩꯒꯤ ꯅꯤꯡꯂꯤꯕ ꯑꯁꯤ ꯁꯣꯏꯗꯅ ꯊꯨꯡꯒꯅꯤ ꯈꯜꯂꯤ꯫" ꯊꯝꯕꯥꯜꯒꯤ ꯊꯋꯥꯏ ꯑꯗꯨꯅ ꯍꯥꯏꯔꯛꯏ, "ꯑꯗꯨꯗꯤ ꯏꯇꯥ, ꯊꯤꯟꯊꯔꯣꯏꯁꯤ꯫ ꯏꯅꯨꯡ ꯇꯩꯅ ꯉꯥꯟꯗ꯭ꯔꯤꯉꯩꯗ ꯃꯐꯝ ꯑꯗꯨ ꯌꯧꯅꯕ ꯆꯠꯍꯧꯔꯁꯤ꯫" ꯍꯥꯏꯕꯒ ꯇꯧꯕꯒ ꯆꯦꯛꯂꯥ ꯃꯀꯨ ꯑꯣꯟ ꯐꯠꯇ꯭ꯔꯕ ꯊꯋꯥꯏ ꯑꯅꯤ ꯑꯗꯣ ꯊꯥꯡꯒ ꯀꯔꯥꯡ ꯏꯊꯠ ꯇꯝꯅ ꯊꯨꯅ ꯌꯥꯡꯅ ꯄꯥꯏꯔꯛꯂꯤ꯫ ꯃꯐꯝ ꯑꯗꯨ ꯌꯧꯕꯒ ꯎꯆꯥꯟ ꯄꯥꯝꯕꯤ ꯑꯃ ꯊꯥꯡꯒ ꯆꯤꯡꯒꯤ ꯅꯥꯄꯣꯝꯗ ꯅꯥꯏꯇꯣꯝ ꯍꯧꯕ ꯑꯗꯣ ꯎꯕ꯭ꯔꯥ ꯍꯥꯏꯗꯨꯅ ꯀꯣꯏꯊꯤ ꯊꯤꯔꯛꯏ꯫ ꯐꯠꯇ꯭ꯔꯕꯤ ꯁꯅꯔꯦꯝꯕꯤꯒꯤ ꯊꯋꯥꯏ ꯑꯗꯨꯅ ꯎꯆꯤꯟ ꯅꯥꯆꯤꯟꯅ ꯅꯥꯏꯇꯣꯝ ꯍꯧꯕ ꯎꯆꯥꯟ ꯄꯥꯝꯕꯤ ꯃꯈꯣꯡ ꯑꯗꯣ ꯊꯦꯡꯅꯔꯤ꯫ ꯎꯆꯥꯟ ꯄꯥꯝꯕꯤ ꯑꯗꯨꯒꯤ ꯃꯈꯣꯡ ꯑꯗꯨꯗ ꯂꯤꯔꯕ ꯃꯇꯝꯗ ꯊꯋꯥꯏ ꯃꯤ ꯀꯧꯕ ꯌꯥꯕ, ꯑꯍꯤꯡꯕ ꯃꯤꯅ ꯀꯔꯤ ꯇꯧꯔꯤ ꯍꯥꯏꯕ ꯈꯪꯅꯕ ꯁꯤꯖꯤꯟꯅꯕ ꯌꯥꯕ, ꯌꯦꯡꯕ ꯌꯥꯕ ꯆꯐꯨ ꯑꯃ ꯂꯩꯔꯝꯃꯤ꯫ ꯆꯐꯨ ꯑꯁꯤ ꯌꯥꯏꯕꯤ ꯆꯐꯨ ꯍꯥꯏꯗꯨꯅꯁꯨ ꯑꯔꯤꯕ ꯃꯇꯝꯗ ꯈꯪꯅꯔꯝꯃꯤ꯫ ꯆꯐꯨ ꯑꯁꯤꯒꯤ ꯃꯄꯥꯜꯗꯒꯤ ꯑꯍꯤꯡꯕ ꯑꯁꯤꯕ ꯑꯅꯤꯕꯨ ꯄꯨꯟꯅ ꯂꯪꯗꯥꯏꯕ ꯉꯝꯃꯤ꯫ ꯆꯐꯨ ꯑꯁꯤ ꯐꯠꯇ꯭ꯔꯕ ꯁꯅꯔꯦꯝꯕꯤꯅ ꯇꯥꯏꯕꯪ ꯀꯨꯝꯍꯩ ꯌꯥꯎꯔꯤꯉꯩ ꯃꯇꯝ ꯑꯗꯨꯗ ꯅꯤꯡꯊꯧꯒꯤ ꯃꯅꯥꯏ ꯑꯆꯥꯟꯕ ꯑꯃꯥꯏꯕ ꯑꯣꯏꯕ ꯀꯗꯝꯕ ꯀꯧꯕ ꯑꯃꯅ ꯆꯐꯨ ꯑꯁꯤꯒꯤ ꯃꯇꯤꯛ ꯃꯌꯥꯏ ꯑꯁꯤ ꯁꯤꯖꯤꯟꯅꯔꯝꯃꯤ꯫ ꯑꯗꯨꯕꯨ ꯃꯍꯥꯛ ꯂꯩꯈꯤꯗ꯭ꯔꯕ ꯃꯇꯨꯡ ꯆꯐꯨ ꯑꯁꯤ ꯁꯤꯖꯤꯟꯅꯅꯕ ꯃꯤ ꯂꯩꯇ꯭ꯔꯕ ꯑꯗꯨꯗ ꯎꯆꯥꯟ ꯃꯈꯣꯡ ꯑꯁꯤꯒꯤ ꯃꯈꯥꯗ ꯑꯁꯤꯕ ꯃꯁꯥ ꯑꯗꯣ ꯂꯩꯔꯣꯟ ꯆꯟꯕꯗ ꯆꯐꯨ ꯑꯁꯤꯁꯨ ꯌꯥꯎꯅ ꯐꯨꯝꯖꯤꯟꯈꯤ꯫ ꯁꯅꯔꯦꯝꯕꯤꯅ ꯍꯤꯡꯂꯤꯉꯩꯒꯤ ꯃꯇꯝꯗ ꯌꯥꯏꯕꯤ ꯆꯐꯨ ꯀꯧꯕ ꯆꯐꯨ ꯑꯁꯤꯒꯤ ꯇꯧꯕ ꯉꯝꯕ ꯃꯇꯤꯛ ꯃꯌꯥꯏ ꯀꯌꯥꯒꯤ ꯋꯥꯔꯤ ꯀꯌꯥ ꯑꯃꯁꯨ ꯇꯥꯈ꯭ꯔꯦ꯫ ꯌꯥꯏꯕꯤ ꯆꯐꯨ ꯑꯁꯤꯒꯤ ꯃꯇꯦꯡꯅ ꯌꯦꯛꯅꯕ ꯍꯥꯠꯄ, ꯃꯤꯔꯦꯜ ꯆꯟꯕ, ꯊꯋꯥꯏ ꯃꯤ ꯀꯧꯊꯣꯛꯇꯨꯅ ꯁꯥꯟꯅꯕ ꯌꯥꯕ, ꯑꯍꯤꯡꯕ ꯃꯤ ꯑꯃꯅ ꯀꯩꯗꯧꯔꯤ ꯍꯥꯏꯕ ꯑꯗꯣ ꯂꯣꯏꯅ ꯈꯪꯕ ꯉꯝꯃꯤ꯫ ꯌꯥꯏꯕꯤ ꯆꯐꯨ ꯑꯁꯤꯒꯤ ꯃꯄꯥꯜꯗꯒꯤ ꯀꯗꯝꯕ ꯀꯧꯕ ꯑꯃꯥꯏꯕ ꯑꯗꯣ ꯃꯇꯝ ꯑꯗꯨꯗ ꯅꯤꯡꯊꯧꯒꯤ ꯃꯅꯥ ꯃꯊꯨꯝ ꯀꯌꯥ ꯑꯃꯁꯨ ꯐꯪꯈꯤꯕꯅꯤ꯫ ꯌꯥꯏꯕꯤ ꯆꯐꯨ ꯑꯁꯤ ꯍꯧꯖꯤꯛꯇꯤ ꯂꯩꯕꯥꯛ ꯂꯩꯔꯣꯜꯅꯨꯡ ꯑꯗꯨꯗꯒꯤ ꯅꯧꯍꯧꯅꯅ ꯑꯃꯨꯛ ꯂꯧꯊꯣꯛꯂꯒꯦ ꯅꯤꯡꯂꯦ꯫ ꯐꯠꯇ꯭ꯔꯕꯤ ꯁꯅꯔꯦꯝꯕꯤꯒꯤ ꯊꯋꯥꯏ ꯃꯤꯔꯦꯜ ꯑꯗꯣ ꯎꯆꯥꯟ ꯃꯈꯥ ꯑꯗꯨꯒꯤ ꯂꯩꯕꯥꯛ ꯂꯩꯔꯣꯜꯅꯨꯡ ꯑꯗꯨꯗ ꯄꯥꯏꯁꯤꯟꯈ꯭ꯔꯦ꯫ ꯍꯦꯛ ꯄꯥꯏꯁꯤꯟꯈꯤꯕꯒ ꯂꯩꯕꯥꯛ ꯂꯩꯔꯣꯜ ꯑꯗꯣ ꯐꯥꯎ ꯐꯥꯎꯗꯨꯅ ꯆꯠꯂꯤ꯫ ꯑꯗꯨꯕꯨ ꯑꯉꯛꯄꯅꯤ, ꯃꯍꯥꯛꯅ ꯑꯗꯨꯝꯅ ꯆꯠꯄ ꯑꯗꯨꯗ ꯀꯗꯝꯕꯒꯤ ꯁꯔꯨ ꯁꯔꯥꯡꯗꯤ ꯊꯦꯡꯅꯔꯦ꯫ ꯑꯗꯨꯕꯨ ꯃꯍꯥꯛꯅ ꯐꯨꯝꯕꯗ ꯌꯥꯎꯈꯤꯕ ꯌꯥꯏꯕꯤ ꯆꯐꯨ ꯀꯧꯕ ꯆꯐꯨ ꯑꯗꯨꯗꯤ ꯌꯥꯎꯔꯝꯗ꯭ꯔꯦ꯫ ꯃꯍꯥꯛꯅ ꯍꯤꯡꯂꯤꯉꯩꯒꯤ ꯃꯇꯝꯗ ꯃꯃꯤꯠꯃꯛꯅ ꯎꯍꯧꯏ꯫ ꯂꯩꯔꯣꯟ ꯆꯟꯈꯤꯕ ꯅꯨꯃꯤꯠ ꯑꯗꯨꯗ ꯀꯦꯒꯦ ꯃꯤꯌꯥꯝꯅ ꯑꯔꯣꯏꯕ ꯃꯊꯧ ꯃꯉꯝ ꯑꯗꯣ ꯌꯥꯎꯅꯕ ꯂꯥꯛꯈꯤꯕ ꯑꯆꯧꯕ ꯐꯝꯅꯥꯏꯕ ꯑꯃ ꯑꯣꯏꯕꯅꯤꯅ, ꯑꯃꯥꯏꯕ ꯑꯣꯏꯖꯔꯕꯁꯨ, ꯅꯨꯃꯤꯠ ꯑꯗꯨꯗ ꯀꯗꯝꯕꯒꯤ ꯍꯛꯆꯥꯡ ꯑꯗꯣ ꯂꯩꯔꯣꯜ ꯆꯟꯕꯗ ꯌꯥꯏꯕꯤ ꯆꯐꯨ ꯑꯗꯨꯁꯨ ꯐꯤ ꯑꯃꯨꯕ ꯑꯃꯅ ꯌꯦꯠꯁꯤꯜꯂꯒ ꯐꯨꯝꯈꯤꯕ ꯑꯗꯣ ꯆꯅꯝꯃꯛꯀꯤ ꯃꯃꯤꯠꯃꯛꯅ ꯁꯪꯇ꯭ꯔꯤꯛ ꯁꯪꯅ ꯎꯍꯧꯏ꯫ ꯃꯍꯥꯛꯀꯤ ꯃꯤꯠꯁꯅꯥ ꯑꯅꯤ ꯑꯗꯨꯅ ꯎꯍꯧꯕ ꯑꯗꯣ ꯀꯩꯗꯧꯅꯨꯡꯗ ꯃꯤꯅꯝꯂꯣꯏ꯫ ꯑꯗꯨ ꯑꯣꯏꯔꯒꯗꯤ ꯆꯐꯨ ꯑꯗꯣ ꯂꯩꯐꯝ ꯊꯣꯛꯏ꯫ ꯆꯐꯨ ꯑꯗꯨꯗꯤ ꯏꯆꯝ ꯆꯝꯕ ꯆꯐꯨ ꯑꯃꯗꯤ ꯅꯠꯇꯦ꯫ ꯏꯔꯥꯏ ꯂꯥꯏꯅ ꯂꯩꯕꯥꯛ ꯍꯦꯛꯇ ꯑꯣꯟꯒꯗꯕ ꯆꯐꯨꯗꯤ ꯅꯠꯇꯦ꯫ ꯆꯐꯨ ꯑꯁꯤ ꯑꯁꯤꯗ ꯂꯩꯐꯝ ꯊꯣꯛꯏ꯫ ꯆꯐꯨ ꯑꯁꯤ ꯃꯐꯝ ꯃꯔꯝ ꯂꯩꯇꯦ, ꯃꯔꯝ ꯆꯥꯗꯦ꯫ ꯑꯁꯨꯝꯅ ꯈꯜꯂꯗꯨꯅ ꯂꯩꯕꯥꯛ ꯂꯩꯔꯣꯜꯅꯨꯡ ꯑꯗꯨꯗ ꯏꯀꯣꯏ ꯀꯣꯏꯅ ꯌꯦꯡꯉꯤ꯫ ꯀꯣꯏꯅ ꯆꯠꯇꯨꯅ ꯑꯗꯨꯕꯨ ꯆꯐꯨ ꯑꯗꯨꯗꯤ ꯂꯩꯕ ꯎꯗ꯭ꯔꯤ꯫ ꯐꯤ ꯑꯃꯨꯕ ꯑꯃ ꯌꯦꯠꯁꯤꯟꯈꯤꯕ ꯑꯗꯨꯗꯤ ꯇꯥꯗꯨꯅ ꯂꯩꯕ ꯎꯔꯤ꯫ ꯁꯔꯨ ꯁꯌꯥꯡ ꯃꯔꯛ ꯑꯗꯨꯗ ꯈꯜꯂꯤ, "ꯐꯤ ꯑꯁꯤ ꯂꯩꯔꯝꯂꯕꯗꯤ ꯆꯐꯨ ꯑꯗꯨꯁꯨ ꯂꯩꯐꯝ ꯊꯣꯛꯏ꯫ ꯐꯤ ꯑꯁꯤꯒꯤ ꯄꯠꯁꯤꯜꯂꯛꯄ ꯂꯪꯂꯥ ꯃꯆꯦꯠꯁꯤꯡ ꯑꯁꯤꯅ ꯇꯥꯛꯄꯗꯤ ꯃꯪ ꯇꯧꯔꯒ ꯑꯍꯤꯡꯕ ꯇꯥꯏꯕꯪ ꯑꯃꯅꯗꯤ ꯆꯐꯨ ꯑꯁꯤ ꯍꯨꯔꯥꯜꯂꯤ ꯍꯥꯏꯅ ꯇꯥꯛꯄꯅꯤ꯫ ꯀꯅꯥꯅꯕꯨ ꯆꯐꯨ ꯑꯁꯤꯕꯨ ꯍꯨꯔꯥꯟꯗꯣꯏꯅꯣ? ꯑꯩꯒꯤꯗꯤ ꯆꯐꯨ ꯑꯁꯤ ꯇꯉꯥꯏ ꯐꯗꯕꯅꯤ, ꯁꯤꯖꯤꯟꯅꯗꯕ ꯌꯥꯗꯕꯅꯤ꯫ ꯑꯩꯒꯤꯗꯤ ꯃꯊꯧ ꯌꯥꯝꯅ ꯇꯥꯔꯤ꯫ ꯑꯩꯒꯤ ꯈꯨꯠꯇꯒꯤ ꯅꯥꯟꯊꯣꯛꯍꯟꯕ ꯌꯥꯗꯦ꯫ ꯐꯪꯅꯕ ꯊꯤꯕ ꯇꯥꯔꯤ꯫ ꯌꯥꯏꯕꯤ ꯆꯐꯨ ꯑꯁꯤꯅ ꯑꯩꯒꯤ ꯈꯨꯠ ꯆꯜꯂꯕꯗꯤ ꯁꯅꯔꯦꯝꯕꯤ ꯑꯃꯗꯤ ꯑꯔꯥꯕ ꯃꯈꯣꯏ ꯑꯅꯤꯒꯤ ꯃꯔꯤ ꯑꯁꯤ ꯃꯄꯣꯛ ꯑꯁꯤꯃꯒꯤ ꯇꯠꯂꯒꯗꯕꯅꯤ꯫ ꯑꯗꯨꯅ ꯑꯩ ꯌꯥꯏꯕꯤ ꯆꯐꯨ ꯑꯁꯤ ꯐꯪꯅꯕ ꯊꯤꯔꯒꯦ꯫" ꯐꯠꯇ꯭ꯔꯕꯤ ꯁꯅꯔꯦꯝꯕꯤꯒꯤ ꯊꯋꯥꯏ ꯑꯗꯨ ꯂꯩꯔꯣꯜ ꯐꯥꯎꯔꯒ ꯆꯐꯨ ꯑꯗꯨ ꯊꯤꯕ ꯐꯪꯗ꯭ꯔꯗꯨꯅ ꯋꯥꯈꯜ ꯅꯨꯡꯉꯥꯏꯇ꯭ꯔꯤ꯫ ꯂꯩꯅꯨꯡ ꯑꯗꯨꯗꯒꯤ ꯊꯣꯔꯛꯂꯤ꯫ ꯃꯍꯥꯛꯅ ꯂꯩꯕꯥꯛ ꯂꯩꯔꯣꯜ ꯅꯨꯡ ꯐꯥꯎꯗꯨꯅ ꯆꯪꯂꯨꯕꯒꯤ ꯃꯔꯝ ꯑꯃꯗꯤ ꯌꯥꯏꯕꯤ ꯆꯐꯨ ꯑꯗꯨꯒꯤ ꯃꯔꯝꯗ ꯋꯥꯔꯤ ꯂꯣꯏꯅꯃꯛ ꯂꯤꯔꯝꯃꯤ ꯊꯝꯕꯥꯜꯒꯤ ꯃꯐꯝꯗ꯫ ꯊꯝꯕꯥꯜꯅ ꯍꯥꯏꯔꯛꯏ, "ꯑꯗꯨ ꯑꯣꯏꯔꯒꯗꯤ ꯏꯇꯥ, ꯅꯪ ꯀꯗꯝꯕꯥꯒꯤ ꯌꯨꯝ ꯈꯪꯕ꯭ꯔꯥ? ꯀꯔꯤ ꯂꯩꯀꯥꯏꯗꯅꯣ? ꯆꯠꯂꯒ ꯊꯤꯗꯣꯛꯂꯨꯁꯤ꯫ ꯅꯪꯅ ꯍꯥꯏꯔꯤꯕꯁꯤꯅꯗꯤ ꯆꯐꯨ ꯑꯗꯣ ꯇꯥꯏꯕꯪ ꯃꯤ ꯑꯃꯅꯗꯤ ꯁꯣꯏꯗꯅ ꯍꯨꯔꯥꯜꯂꯝꯒꯅꯤ꯫ ꯆꯐꯨ ꯑꯗꯣ ꯀꯅꯥꯒꯨꯝꯕ ꯀꯅꯥꯒꯨꯝꯕꯤꯒꯤ ꯈꯨꯠ ꯁꯣꯏꯗꯅ ꯆꯜꯂꯝꯂꯒꯅꯤ꯫" ꯐꯠꯇ꯭ꯔꯕꯤ ꯁꯅꯔꯦꯝꯕꯤꯒꯤ ꯊꯋꯥꯏ ꯑꯗꯨꯅ ꯑꯃꯨꯛ ꯍꯥꯏꯔꯛꯏ, "ꯈꯪꯏ ꯏꯇꯥ, ꯑꯃꯥꯏꯕ ꯀꯗꯝꯕꯥꯒꯤ ꯌꯨꯝ ꯑꯗꯣ ꯊꯝꯅꯥꯄꯣꯛꯄꯤꯗꯅꯤ꯫" ꯑꯗꯨꯝꯅ ꯍꯥꯏꯅꯔꯤꯉꯩꯗ ꯅꯣꯡꯄꯣꯛ ꯊꯪꯕ ꯃꯥꯏꯀꯩꯗ ꯌꯣꯏꯃꯦ ꯇꯧꯗꯟ ꯑꯉꯥꯟꯕ ꯑꯗꯣ ꯈꯣꯡꯅꯦꯠꯅꯔꯛꯀꯗꯕꯒꯤ ꯃꯃꯤ ꯑꯃ ꯎꯔꯛꯂꯤ꯫ ꯊꯥꯡꯖꯤꯡ ꯂꯥꯏꯀꯣꯜꯗꯒꯤ ꯄꯦꯅꯥ ꯌꯩꯀꯥꯏꯕ ꯇꯥꯔꯛꯂꯤ꯫ ꯅꯣꯡ ꯉꯥꯟꯒꯗꯧꯔꯦ ꯈꯪꯂꯛꯂꯤ꯫ ꯃꯐꯝ ꯑꯁꯤꯗ ꯀꯨꯏꯅ ꯄꯟꯊꯗꯨꯅ ꯂꯩꯕ ꯌꯥꯔꯔꯣꯏ꯫ ꯃꯈꯣꯏꯒꯤ ꯆꯥꯛꯇꯥꯐꯝ ꯑꯗꯣ ꯂꯨꯔꯕ ꯂꯣꯛꯅꯨꯡ ꯑꯗꯨꯗ ꯆꯠꯂꯁꯤ ꯍꯥꯏꯅꯔꯤ꯫ ꯊꯋꯥꯏ ꯆꯦꯛꯂꯥ ꯑꯅꯤ ꯑꯗꯣ ꯃꯀꯨ ꯑꯣꯟꯗꯨꯅ ꯂꯣꯛꯅꯨꯡ ꯑꯗꯨ ꯇꯥꯅ ꯌꯧꯅꯕ ꯄꯥꯏꯈ꯭ꯔꯦ꯫ ꯀꯦꯒꯦ ꯃꯣꯏꯔꯥꯡ ꯅꯤꯡꯊꯧꯅ ꯄꯥꯜꯂꯤꯉꯩ ꯃꯇꯝ ꯑꯗꯨꯗ ꯈ꯭ꯋꯥꯏꯗꯒꯤ ꯑꯆꯥꯟꯕ ꯑꯃꯥꯏꯕꯁꯤꯡꯒꯤ ꯃꯅꯨꯡꯗ ꯊꯝꯅꯥꯄꯣꯛꯄꯤꯗꯒꯤ ꯀꯗꯝꯕ ꯃꯃꯤꯡ ꯆꯠꯂꯤ꯫ ꯂꯩꯄꯥꯛ ꯅꯤꯡꯊꯧꯅ ꯍꯦꯗꯣ ꯅꯥꯍꯦ ꯆꯟ ꯇꯧꯔꯦꯡ ꯇꯧꯔꯥꯡ ꯊꯛꯇ ꯑꯣꯟ ꯑꯅꯥꯕ ꯑꯣꯏꯗꯨꯅ ꯈꯥꯕꯤ ꯃꯩꯁꯥ ꯂꯥꯡꯂꯛꯂꯕ ꯃꯇꯝ ꯑꯗꯨꯗ ꯑꯋꯥ ꯃꯩꯁꯥ ꯀꯣꯛꯅꯕ ꯂꯩꯕꯥꯛ ꯅꯤꯡꯊꯧꯒꯤ ꯑꯃꯥꯏꯕ ꯀꯗꯝꯕꯅ ꯌꯥꯏꯕꯤ ꯆꯐꯨ ꯀꯧꯕ ꯆꯐꯨ ꯑꯁꯤꯒꯤ ꯃꯇꯦꯡ ꯂꯧꯗꯨꯅ ꯂꯩꯕꯥꯛ ꯅꯤꯡꯊꯧꯒꯤ ꯊꯋꯥꯏ ꯃꯤꯔꯦꯜ ꯑꯗꯣ ꯍꯝꯆꯠ ꯍꯝꯐꯥꯏꯅꯕ ꯑꯗꯣ ꯐꯍꯟꯈꯤ꯫ ꯃꯇꯤꯛ ꯂꯩꯕ ꯌꯥꯏꯕꯤ ꯆꯐꯨ ꯑꯁꯤꯒꯤ ꯃꯅꯨꯡꯗ ꯏꯕꯨꯙꯧ ꯄꯥꯈꯪꯕꯅ ꯍꯤꯔꯤ ꯀꯣꯟꯗꯨꯅ ꯂꯩ꯫ ꯑꯁꯤ ꯈꯪꯕꯅ ꯃꯄꯥꯜ ꯂꯥꯡ ꯎꯗꯕꯅ ꯃꯃꯤ ꯇꯝ ꯌꯥꯏꯕꯤ ꯆꯐꯨ ꯑꯁꯤꯒꯤ ꯃꯅꯨꯡꯗ ꯌꯥꯏꯕꯤꯔꯦꯜ ꯑꯇꯤꯌꯥ ꯁꯤꯗꯕꯅꯁꯨ ꯃꯍꯥꯛꯀꯤ ꯃꯇꯤꯛ ꯃꯌꯥꯏ ꯄꯨꯝꯕ ꯑꯗꯣ ꯌꯥꯏꯕꯤ ꯆꯐꯨ ꯑꯁꯤꯒꯤ ꯃꯅꯨꯡꯗ ꯍꯥꯞꯄꯤ ꯑꯁꯤ ꯍꯥꯏꯗꯨꯅ ꯊꯥꯖꯅꯩ꯫ ꯈꯣꯌꯨꯝ ꯃꯍꯥꯛꯀꯤ ꯈꯣꯏꯊꯨꯝꯕ ꯊꯧꯖꯥꯜ ꯐꯪꯕ ꯅꯃꯨ ꯇꯥꯏꯕꯪ ꯃꯤꯑꯣꯏ ꯃꯄꯣꯛꯇ ꯀꯗꯝꯕꯗꯤ ꯑꯇꯥꯡꯕꯅꯤ꯫ ꯑꯊꯦꯡꯕ ꯑꯍꯤꯡꯒꯤ ꯃꯇꯝꯗ ꯆꯐꯨ ꯑꯁꯤꯗꯒꯤ ꯏꯕꯨꯙꯧ ꯄꯥꯈꯪꯕꯅ ꯁꯥꯊꯣꯛꯇꯨꯅ ꯂꯥꯏꯅ ꯁꯥꯕꯤ ꯂꯥꯏꯁꯅꯥꯒ ꯂꯣꯏꯅꯗꯨꯅ ꯍꯔꯥꯎ ꯃꯊꯣꯏ ꯀꯥꯏ ꯍꯥꯏꯅꯩ꯫ ꯑꯃꯨꯛꯁꯨ ꯌꯥꯏꯕꯤ ꯆꯐꯨ ꯑꯁꯤꯒꯤ ꯃꯉꯛꯇ ꯂꯥꯏꯅꯤꯡꯊꯧ ꯁꯅꯥꯃꯍꯤꯅ ꯌꯦꯠꯇꯨꯅ ꯂꯩ ꯍꯥꯏꯅꯁꯨ ꯊꯥꯖꯅꯩ꯫ ꯃꯇꯤꯛ ꯂꯩꯔꯕ ꯆꯐꯨ ꯑꯁꯤꯕꯨ ꯀꯗꯝꯕꯅ ꯆꯦꯛꯁꯤꯟꯅ ꯏꯔꯥꯠꯂꯤ꯫ ꯆꯐꯨ ꯑꯁꯤꯒꯤ ꯃꯄꯥꯜꯅ ꯂꯩꯕꯥꯛ ꯅꯤꯡꯊꯧꯁꯨ ꯄꯨꯟꯁꯤ ꯅꯨꯡꯁꯥꯡꯅ ꯑꯅꯥ ꯑꯌꯦꯛ ꯌꯥꯎꯗꯅ ꯄꯥꯟꯈꯤ꯫ ꯆꯐꯨ ꯑꯁꯤꯕꯨ ꯀꯗꯝꯕꯅ ꯊꯥ ꯑꯃꯒꯤ ꯃꯅꯨꯡ ꯊꯥꯁꯤ ꯑꯃꯗꯤ ꯊꯥꯅꯤꯜꯒꯤ ꯑꯍꯤꯡ ꯇꯥꯡꯂꯧ ꯂꯩꯅ ꯊꯦꯡꯖꯤꯜꯂꯛꯄ ꯃꯇꯝꯗ, ꯇꯥꯏꯕꯪꯅ ꯈꯣꯝꯂꯦꯟ ꯇꯨꯡꯈꯨꯟ ꯇꯥꯟꯈ꯭ꯔꯕ ꯃꯇꯝꯗꯅꯤ꯫ ꯆꯐꯨ ꯑꯁꯤ ꯂꯣꯛꯇꯥꯛ ꯈꯣꯡꯕꯥꯜꯗ ꯊꯥꯗꯕ ꯃꯇꯝꯗ ꯐꯖꯈ꯭ꯔꯕ ꯑꯉꯧꯕ ꯉꯥꯅꯨ ꯊꯥꯡꯒꯣꯡ ꯑꯆꯧꯕ ꯑꯃ ꯑꯣꯟꯗꯨꯅ ꯂꯣꯛꯇꯥꯛ ꯏꯁꯥ ꯃꯄꯜ ꯊꯨꯡꯅꯕ ꯏꯔꯣꯏꯗꯨꯅ ꯂꯥꯏꯖ ꯏꯔꯣꯜꯅꯨꯡ ꯑꯗꯨꯗ ꯑꯍꯤꯡꯒꯤ ꯃꯇꯝ ꯑꯗꯨꯗ ꯁꯥꯟꯅꯩ꯫ ꯀꯔꯤꯒꯨꯝꯕꯗ ꯇꯥꯡꯖꯤꯂꯤꯟ ꯑꯣꯏꯅ ꯃꯁꯣꯡ ꯐꯟꯗꯨꯅ ꯂꯦꯝꯂꯩꯉꯥ ꯃꯌꯥꯝ ꯃꯔꯛꯇ ꯁꯥꯟꯅꯗꯨꯅ ꯂꯩ꯫ ꯃꯇꯤꯛ ꯂꯩꯕ ꯆꯐꯨ ꯑꯁꯤꯕꯨ ꯐꯪꯂꯕꯗꯤ ꯍꯥꯏꯗꯨꯅ ꯃꯇꯝ ꯑꯗꯨꯗ ꯀꯨꯞꯅ ꯁꯦꯟꯅꯕ ꯃꯤꯗꯤ ꯂꯩꯈꯤꯗꯕ ꯅꯠꯇꯦ꯫ ꯃꯤꯁꯛ ꯃꯃꯤꯡ ꯈꯪꯗꯕ ꯑꯔꯣꯠꯄ ꯌꯦꯛꯅꯕ ꯀꯌꯥ ꯑꯃꯁꯨ ꯀꯗꯝꯕꯒꯤ ꯂꯩꯈꯤꯗꯕꯒꯤ ꯅꯠꯇꯦ꯫ ꯑꯗꯨꯕꯨ ꯀꯗꯝꯕ ꯌꯥꯝꯅ ꯍꯩꯁꯤꯡꯕ ꯅꯤꯄꯥ ꯑꯃ ꯑꯣꯏꯔꯝꯃꯤ꯫ ꯆꯦꯛꯁꯤꯟꯕ ꯈꯣꯡꯊꯥꯡ ꯊꯥꯡꯉꯤ꯫ ꯃꯍꯥꯛꯅ ꯍꯤꯡꯂꯤꯉꯩꯒꯤ ꯃꯇꯝꯗ ꯃꯍꯥꯛꯀꯤ ꯃꯄꯣꯠ ꯃꯔꯟ ꯑꯗꯣ ꯍꯨꯔꯥꯟꯕ ꯉꯝꯗ꯭ꯔꯒ ꯁꯤꯔꯕ ꯃꯇꯝꯗ ꯃꯣꯡꯐꯝ ꯇꯧꯔꯒ ꯌꯥꯏꯕꯤ ꯆꯐꯨ ꯑꯗꯣ ꯍꯨꯔꯥꯜꯂꯤꯕ ꯃꯤꯁꯛ ꯑꯁꯤ ꯀꯅꯥꯅꯣ? ꯑꯁꯤ ꯈꯜꯂꯨꯕꯗ ꯐꯠꯇ꯭ꯔꯕꯤ ꯁꯅꯔꯦꯝꯕꯤꯒꯤ ꯊꯋꯥꯏ ꯃꯤꯔꯦꯜ ꯑꯗꯣ ꯆꯃꯝꯅꯩ꯫ ꯋꯥꯔꯤ ꯑꯁꯤꯒꯤ 41ꯁꯨꯕ ꯁꯔꯨꯛ ꯑꯗꯣ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯋꯥꯔꯤ ꯑꯁꯤꯒꯤ ꯃꯈꯥ ꯃꯌꯥꯝ ꯄꯨꯝꯅꯃꯛꯅ ꯃꯊꯪꯒꯤ ꯅꯨꯃꯤꯠꯇ ꯉꯥꯏꯃꯤꯟꯅꯔꯁꯤ꯫